Good morning, ꯗꯥꯏꯃ꯫ Good morning. Good morning. Good morning. Good morning, Diamond. Good morning. Good morning, Diamond. ꯑꯗꯣꯝꯅ ꯇꯥꯕꯤꯔꯤꯕ ꯆꯦꯅꯦꯜ ꯑꯁꯤ 91.2 ꯃꯦꯒꯥꯍꯔꯠꯖꯇ ꯁꯟꯗꯣꯛꯆꯔꯤꯕ ꯃꯅꯤꯄꯨꯔꯒꯤ ꯏꯍꯥꯟ ꯍꯥꯟꯕ ꯑꯗꯨꯒꯨꯝꯂꯕ ꯀꯝꯃ꯭ꯌꯨꯅꯤꯇꯤ ꯔꯦꯗꯤꯑꯣ ꯁꯔꯚꯤꯁꯀꯤ ꯒꯨꯗ ꯃꯣꯔꯅꯤꯡ ꯗꯥꯏꯃꯟꯒꯤ ꯄ꯭ꯔꯣꯒ꯭ꯔꯥꯝꯅꯤ꯫ ꯄ꯭ꯔꯣꯒ꯭ꯔꯥꯝ ꯑꯁꯤꯒꯤ ꯈꯨꯠꯊꯥꯡꯗ ꯅꯨꯡꯇꯤꯒꯤ ꯐꯣꯡꯂꯤꯕ ꯄꯥꯎꯆꯦ ꯈꯟꯅ ꯅꯩꯅꯕ ꯑꯃꯗꯤ ꯃꯤꯌꯥꯝꯒꯤ ꯄꯨꯛꯅꯤꯡꯗ ꯐꯥꯎꯕꯤꯔꯛꯄ ꯄꯨꯛꯅꯤꯡꯒꯤ ꯋꯥꯈꯜꯂꯣꯟꯕꯨ ꯑꯩꯈꯣꯏ ꯃꯌꯥꯝ ꯈꯟꯅ ꯅꯩꯅꯗꯨꯅ ꯇꯥꯟꯅꯃꯤꯟꯅꯕꯒꯤ ꯑꯗꯨꯒꯨꯝꯂꯕ ꯑꯈꯟꯅꯕ ꯄ꯭ꯔꯣꯒ꯭ꯔꯥꯝꯅꯤ꯫ ꯍꯧꯖꯤꯛ ꯂꯩꯖꯔꯦ ꯑꯗꯣꯝꯒꯤꯗꯃꯛꯇ ꯗꯥꯏꯃꯟ ꯔꯦꯗꯤꯑꯣꯅ ꯁꯟꯗꯣꯛꯆꯔꯤ Good Morning Diamond. Good morning. Good morning. Good morning, Diamond. Good morning. ꯑꯍꯥꯟꯕꯃꯛꯇꯗ ꯒꯨꯗ ꯃꯣꯔꯅꯤꯡ ꯗꯥꯏꯃꯟꯒꯤ ꯊꯧꯔꯝ ꯇꯥꯕꯤꯔꯤꯕꯁꯤꯡꯕꯨ ꯄꯨꯁꯄꯔꯥꯅꯤ ꯂꯥꯏꯁ꯭ꯔꯝꯅ ꯇꯔꯥꯝꯅ ꯑꯣꯛꯆꯔꯤ꯫ ꯅꯨꯡꯇꯤꯒꯤ ꯐꯣꯡꯂꯤꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎꯁꯤꯡ ꯄꯤꯖꯔꯤ꯫ ꯀꯥꯂꯦꯟꯒꯤ 19ꯅꯤ ꯄꯥꯟꯕ ꯌꯥꯏꯐꯔꯕ ꯉꯁꯤ ꯏꯪ 2021 ꯃꯦꯒꯤ ꯇꯥꯔꯤꯛ 30, ꯅꯣꯡꯃꯥꯏꯖꯤꯡ ꯅꯨꯃꯤꯠ ꯑꯁꯤꯒꯤ ꯑꯍꯥꯟꯕꯗ ꯃꯔꯨꯑꯣꯏꯕ ꯄꯥꯎ꯫ ꯀꯥꯔꯐ꯭ꯌꯨꯒꯤ ꯃꯊꯛꯇ ꯂꯩꯉꯥꯛꯅ ꯃꯤꯌꯥꯝꯕꯨ SOPꯁꯤꯡ ꯆꯦꯛꯁꯤꯟꯅ ꯉꯥꯛꯍꯟꯒꯗꯕꯅꯤ ꯍꯥꯏꯅ ꯍꯥꯏ ꯀꯣꯔꯠꯀꯤ ꯃꯥꯏꯀꯩꯗꯒꯤ ꯐꯣꯡꯗꯣꯔꯛꯂꯤ꯫ ꯁꯛꯅꯥꯏꯔꯕ ꯑꯏꯕ ꯇꯕꯥꯅꯨ ꯈꯨꯔꯥꯏꯖꯝ ꯂꯩꯈꯤꯗ꯭ꯔꯦ꯫ ꯍꯤꯗꯥꯛ ꯀꯥꯞꯂꯒ ꯀꯥꯞꯇꯦ ꯍꯥꯏꯗꯨꯅ ꯁꯟꯗꯣꯛꯂꯨꯕ ꯃꯤꯑꯣꯏ ꯄꯨꯂꯤꯁꯅ ꯐꯥꯒꯠꯂꯦ ꯍꯥꯏꯔꯤ꯫ ꯀꯣꯚꯤꯗ-19ꯅ ꯂꯩꯈꯤꯗ꯭ꯔꯕꯤ ꯑꯃꯒꯤ ꯍꯛꯆꯥꯡ ꯂꯥꯌꯦꯡꯃꯟ ꯄꯤꯗꯦ ꯍꯥꯏꯗꯨꯅ ꯂꯧꯒꯦ ꯍꯥꯏꯕ ꯌꯥꯈꯤꯗ꯭ꯔꯦ꯫ ꯔꯤꯝꯁꯀꯤ VRDLꯒꯤ ꯕꯥꯏꯑꯣꯁꯦꯐꯇꯤ ꯀꯦꯕꯤꯅꯦꯠ ꯌꯥꯔꯦ ꯍꯥꯏꯔꯤ꯫ ꯅꯥꯔꯦꯡꯕꯝ ꯁꯃꯔꯖꯤꯠ ꯁꯧꯒꯠꯄ ꯁ꯭ꯂꯣꯒꯥꯟ ꯂꯥꯎꯔꯨꯕꯒꯤ ꯋꯥꯊꯣꯛꯇ ꯕꯤꯁ꯭ꯋꯖꯤꯠ ꯑꯃꯁꯨꯡ ꯇꯣꯂꯦꯟꯖꯥꯎꯅ ꯕꯦꯜ ꯄꯤꯕꯤꯌꯨ ꯍꯥꯏꯖꯔꯛꯈꯤꯕ ꯄ꯭ꯂꯦꯌꯔ ꯀꯣꯔꯠꯅ ꯔꯤꯖꯦꯛ ꯇꯧꯈ꯭ꯔꯦ꯫ ꯂꯨꯇꯔꯁꯤꯡ ꯇꯥꯟꯅꯕꯗ CDOꯁꯤꯡꯅ ꯕ꯭ꯂꯦꯡ ꯐꯥꯌꯔ ꯇꯧꯈ꯭ꯔꯦ꯫ ꯊꯧꯑꯣꯡ ꯑꯁꯤꯕꯨ ꯂꯨꯞꯁꯤꯡꯅ ꯀꯟꯗꯦꯝ ꯇꯧꯅꯔꯛꯂꯤ꯫ CBIꯒꯤ ꯑꯦꯗꯤꯁꯅꯦꯜ SP ꯁꯥꯔꯝꯕ ꯃꯤꯑꯣꯏ ꯑꯃ ꯄꯨꯂꯤꯁꯅ ꯐꯥꯒꯠꯄ ꯉꯝꯈ꯭ꯔꯦ꯫ ꯖꯨꯟꯒꯤ ꯇꯥꯔꯤꯛ 2 ꯐꯥꯎꯕꯒꯤ ꯃꯅꯨꯡꯗ CHIC ꯍꯥꯡꯗ꯭ꯔꯕꯗꯤ MLA ꯗꯤꯡꯒꯣ ꯕꯣꯏꯀꯣꯠ ꯇꯧꯅꯅꯕ ꯋꯥꯔꯦꯞ ꯂꯧꯈ꯭ꯔꯦ꯫ ꯂꯩꯉꯥꯛꯅ ꯑꯣꯔꯗꯔ ꯊꯣꯛꯇ꯭ꯔꯤꯕ ꯐꯥꯎꯕ ꯁ꯭ꯀꯨꯜꯁꯤꯡꯅ ꯐꯤ ꯂꯧꯕ ꯌꯥꯔꯣꯏ ꯍꯥꯏꯅ ꯃꯍꯩꯔꯣꯏ ꯂꯨꯞ ꯇꯔꯨꯛꯀꯤ ꯃꯥꯏꯀꯩꯗꯒꯤ ꯐꯣꯡꯗꯣꯔꯛꯂꯤ꯫ ꯃꯅꯤꯄꯨꯔꯗ ꯀꯣꯚꯤꯗ-19ꯒꯤ ꯂꯥꯏꯆꯠ ꯂꯥꯛꯈꯤꯕꯗꯒꯤ ꯉꯔꯥꯡ ꯐꯥꯎꯕꯗ ꯄꯨꯡ 24ꯒꯤ ꯃꯅꯨꯡꯗ ꯀꯣꯚꯤꯗ-19 ꯄꯣꯖꯤꯇꯤꯚ ꯑꯣꯏꯕꯒꯤ ꯃꯁꯤꯡ ꯈ꯭ꯋꯥꯏꯗꯒꯤ ꯌꯥꯝꯕ ꯅꯨꯃꯤꯠ ꯑꯣꯏꯈ꯭ꯔꯦ꯫ ꯍꯧꯈꯤꯕ ꯄꯨꯡ 24 ꯑꯁꯤꯗ ꯁ꯭ꯇꯦꯠ ꯑꯁꯤꯗ ꯃꯤꯑꯣꯏ 1007 ꯄꯣꯖꯤꯇꯤꯚ ꯑꯣꯏꯈ꯭ꯔꯦ, ꯃꯤꯑꯣꯏ 15ꯅ ꯂꯩꯈꯤꯗ꯭ꯔꯦ꯫ ꯖꯦꯅꯤꯝꯁꯇ ꯂꯩꯔꯤꯕ ꯑꯅꯥꯕ 201ꯒꯤ ꯃꯅꯨꯡꯗ ꯑꯅꯤꯈꯛ ꯅꯠꯇꯅ ꯑꯇꯩꯗꯤ ꯑꯣꯛꯁꯤꯖꯦꯟ ꯁꯤꯖꯤꯟꯅꯩ ꯍꯥꯏꯔꯤ꯫ ꯌꯨꯅꯥꯀꯣ ꯁ꯭ꯀꯨꯜꯒꯤ ꯆꯦꯌꯔꯃꯦꯟ N ꯏꯔꯥꯕꯟꯇꯅ CM relief ꯐꯟꯗ ꯂꯨꯄꯥ ꯂꯥꯈ 2 ꯗꯣꯅꯦꯠ ꯇꯧꯈ꯭ꯔꯦ꯫ ꯅꯝꯕꯔ 4 ꯂꯂꯣꯟꯕ ꯃꯅꯤꯄꯨꯔꯒꯤ ASI ꯑꯃ ꯑꯁꯥꯝꯗ ꯐꯥꯔꯦ ꯍꯥꯏꯔꯤ꯫ ꯀꯣꯚꯤꯗ ꯅꯥꯔꯨꯕꯁꯤꯡꯒꯤ ꯗꯤꯁꯆꯥꯔꯖ ꯄꯣꯂꯤꯁꯤ ꯅꯧꯅ ꯁꯦꯝꯗꯣꯛꯈ꯭ꯔꯦ꯫ ꯑꯃꯗꯤ ꯁꯦꯝꯄꯜ ꯂꯧꯈꯤꯕ ꯆꯌꯣꯜ ꯐꯥꯔꯛꯂꯕ ꯐꯥꯎꯕ ꯔꯤꯖꯜ ꯐꯪꯅꯗ꯭ꯔꯦ ꯍꯥꯏꯕ ꯋꯥꯐꯝ ꯑꯃꯁꯨ ꯐꯣꯡꯗꯣꯔꯛꯂꯤ꯫ ꯃꯔꯨꯑꯣꯏꯕ ꯄꯥꯎꯁꯤꯡ ꯁꯟꯗꯣꯛꯅ ꯄꯤꯖꯔꯤ꯫ ꯁ꯭ꯇꯦꯠ ꯑꯁꯤꯗ ꯀꯥꯔꯐ꯭ꯌꯨꯒꯤ ꯑꯊꯤꯡꯕ ꯊꯝꯂꯕꯁꯨ, ꯁ꯭ꯇꯦꯠ ꯑꯦꯗꯃꯤꯅꯤꯁꯇ꯭ꯔꯦꯁꯟꯒꯤ ꯃꯥꯏꯀꯩꯗꯒꯤ ꯖꯦꯅꯔꯦꯜ ꯄꯕ꯭ꯂꯤꯛꯅ ꯀꯣꯚꯤꯗ-19ꯒꯤ ꯄ꯭ꯔꯣꯇꯣꯀꯣꯜꯁꯤꯡ ꯊꯧꯁꯥꯗꯗꯨꯅ ꯏꯟꯗꯕ ꯑꯃꯁꯨꯡ ꯂꯩꯉꯥꯛꯅ ꯄꯤꯕ ꯁ꯭ꯇꯦꯟꯗꯔꯗ ꯑꯣꯄꯔꯦꯇꯤꯡ ꯄ꯭ꯔꯣꯁꯤꯖꯔ, SOPꯁꯤꯡ ꯉꯥꯛꯇꯕꯒꯤ ꯃꯥꯌꯣꯛꯇ ꯃꯊꯧ ꯇꯥꯕ ꯊꯕꯛꯁꯤꯡ ꯂꯧꯈꯠꯅꯅꯕ ꯊꯧꯔꯥꯡ ꯇꯧꯗꯨꯅ ꯂꯩꯇ꯭ꯔꯕꯗꯤ, ꯀꯣꯚꯤꯗ-19ꯅ ꯇꯨꯡꯗ ꯃꯥꯌꯣꯛꯅꯍꯜꯂꯛꯀꯗꯕ ꯑꯅꯧꯕ ꯆꯩꯊꯦꯡꯁꯤꯡ ꯂꯩꯉꯥꯛꯀꯤ ꯃꯥꯏꯀꯩꯗꯒꯤ ꯆꯞ ꯆꯥꯅ ꯂꯥꯛꯁꯤꯟꯕꯗ ꯈꯨꯗꯣꯡꯊꯤꯕ ꯑꯣꯏꯒꯅꯤ꯫ ꯋꯥꯐꯝ ꯑꯁꯤ ꯍꯥꯏ ꯀꯣꯔꯠ ꯑꯣꯐ ꯃꯅꯤꯄꯨꯔꯒꯤ ꯆꯤꯐ ꯖꯁꯇꯤꯁ ꯁꯟꯖꯣꯏ ꯀꯨꯃꯥꯔ ꯑꯃꯁꯨꯡ ꯖꯁꯇꯤꯁ ꯈ꯭ꯋꯥꯏꯔꯥꯛꯄꯝ ꯅꯣꯕꯤꯟꯒꯤ ꯗꯤꯕꯤꯖꯟ ꯕꯦꯟꯆꯅ ꯊꯥ ꯑꯁꯤꯒꯤ 27ꯇ ꯃꯈꯥ ꯇꯥꯕ ꯋꯥꯌꯦꯜꯒꯤꯗꯃꯛ Public Interest Litigation Number 26 of 2021 ꯂꯧꯈꯠꯇꯨꯅ ꯈꯟꯅꯔꯕ ꯃꯇꯨꯡꯗ ꯄꯤꯈꯤꯕ ꯑꯣꯔꯗꯔꯒꯤ ꯗꯤꯔꯦꯛꯁꯟꯁꯤꯡꯅꯤ꯫ PIL ꯑꯁꯤ ꯎꯔꯤꯄꯣꯛ ꯇꯈꯦꯂꯝꯕꯝ ꯂꯩꯀꯥꯏꯗꯒꯤ ꯅꯔꯦꯁ ꯃꯥꯏꯃꯣꯝ, ꯆꯍꯤ 36, ꯑꯄꯣꯛꯄ ꯂꯩꯈꯤꯗ꯭ꯔꯕ N ꯏꯕꯣꯕꯤꯅ ꯄꯤꯇꯤꯁꯅꯔ ꯑꯣꯏꯗꯨꯅ ꯍꯥꯏ ꯀꯣꯔꯠꯇ ꯐꯥꯏꯜ ꯇꯧꯔꯛꯈꯤꯕꯅꯤ꯫ ꯃꯍꯥꯛꯀꯤ PIL ꯑꯁꯤꯒꯤ ꯔꯦꯁꯄꯣꯟꯗꯦꯟꯠꯁꯤꯡꯅ ꯌꯨꯅꯤꯌꯟ ꯑꯣꯐ ꯏꯟꯗꯤꯌꯥꯒꯤ ꯃꯥꯏꯀꯩꯗꯒꯤ Ministry of Health and Family Welfareꯒꯤ secretary ꯑꯃꯁꯨꯡ ꯃꯅꯤꯄꯨꯔ ꯂꯩꯉꯥꯛꯀꯤ ꯃꯥꯏꯀꯩꯗꯒꯤꯅ Secretary, Health and Family Welfare, Regional Institute of Medical Sciences, RIMS, ꯑꯃꯁꯨꯡ Jawaharlal Nehru Institute of Medical Sciences, JNIMSꯀꯤ ꯗꯥꯏꯔꯦꯛꯇꯔꯁꯤꯡ ꯑꯃꯁꯨꯡ Manipur State Power Distribution Company Limited, MSPDCLꯒꯤ managing ꯗꯥꯏꯔꯦꯛꯇꯔꯅꯤ ꯍꯥꯏꯔꯤ꯫ ꯑꯣꯜ ꯏꯟꯗꯤꯌꯥ ꯔꯦꯗꯤꯑꯣ ꯏꯝꯐꯥꯜꯒꯤ ꯁꯛꯅꯥꯏꯔꯕ ꯂꯤꯔꯤꯁꯤꯁ ꯑꯃꯁꯨ ꯑꯣꯏꯔꯝꯈꯤꯕ ꯑꯏꯕ ꯋꯥꯡꯈꯩ ꯑꯉꯣꯝ ꯂꯩꯀꯥꯏꯗꯒꯤ ꯇꯕꯥꯅꯨ ꯈꯨꯔꯥꯏꯖꯝ ꯀꯣꯚꯤꯗ-19ꯅ ꯃꯔꯝ ꯑꯣꯏꯔꯗꯨꯅ ꯉꯔꯥꯡ ꯖꯦꯅꯤꯝꯁꯇ ꯂꯩꯈꯤꯗ꯭ꯔꯦ꯫ ꯁꯩꯔꯦꯡ ꯀꯌꯥꯒꯤ ꯃꯊꯛꯇ ꯏꯁꯩ ꯃꯌꯦꯛ 100 ꯍꯦꯟꯅ ꯏꯔꯝꯈꯤꯕ ꯃꯍꯥꯛ ꯀꯨꯝꯖꯥ ꯏꯪ 1952ꯗ ꯄꯣꯛꯈꯤ꯫ ꯃꯍꯥꯛꯀꯤ ꯃꯃꯤꯡ ꯂꯩꯔꯕ ꯏꯁꯩꯁꯤꯡꯒꯤ ꯃꯅꯨꯡꯗ ꯃꯣꯏꯔꯥꯡꯊꯦꯝ ꯇꯤꯀꯦꯟꯅ ꯁꯛꯄ ꯅꯨꯡꯁꯤꯗꯔ ꯋꯥꯈꯜ ꯆꯣꯏꯔꯕꯤꯁꯦ ꯑꯃꯁꯨꯡ ꯈꯥꯏꯗꯦꯝ ꯊꯣꯏꯕꯅ ꯁꯛꯄ ꯁꯖꯤꯕꯨ ꯀꯥꯂꯦꯟ ꯈꯨꯠꯁꯝꯅꯅ ꯆꯩꯔꯥꯎ ꯆꯤꯡꯕꯨ ꯀꯥꯔꯛꯂꯦ ꯌꯥꯎꯔꯤ꯫ ꯃꯍꯥꯛ ꯄꯥꯎꯆꯦꯁꯤꯡꯗ ꯁꯩꯔꯦꯡ ꯑꯃꯁꯨꯡ ꯑꯦꯗꯤꯇꯔꯗ ꯊꯥꯔꯛꯄ ꯆꯤꯊꯤꯁꯤꯡ ꯌꯥꯝꯅ ꯇꯣꯏꯅ ꯏꯔꯝꯈꯤꯕ ꯃꯤꯑꯣꯏ ꯑꯃꯁꯨꯅꯤ꯫ ꯔꯤꯝꯁꯀꯤ ꯗꯤꯄꯥꯔꯠꯃꯦꯟꯠ ꯑꯣꯐ ꯃꯥꯏꯀ꯭ꯔꯣꯕꯥꯏꯑꯣꯂꯣꯖꯤꯒꯤ State Level Viral Research and Diagnostics ꯂꯦꯕꯣꯔꯦꯇꯔꯤꯒꯤ ꯃꯥꯏꯀꯩꯗꯒꯤꯗꯤ principal investigator professor Kh. ꯁꯨꯂꯣꯆꯅꯥꯅ ꯊꯥꯗꯣꯔꯛꯈꯤꯕ ꯆꯦꯔꯣꯜ ꯑꯃꯗ ꯅꯨꯃꯤꯠ ꯈꯔꯅꯤꯒꯤ ꯃꯃꯥꯡꯗꯒꯤ ꯌꯥꯗꯗꯨꯅ ꯂꯩꯔꯛꯈꯤꯕ VRDL ꯑꯁꯤꯒꯤ ꯕꯥꯏꯑꯣꯁꯦꯐꯇꯤ ꯀꯦꯕꯤꯅꯦꯠ ꯁꯔꯚꯤꯁꯤꯡ ꯇꯧꯔꯕ ꯃꯇꯨꯡꯗ ꯌꯥꯔꯦ ꯍꯥꯏꯕꯒ ꯂꯣꯏꯅꯅ ꯂꯦꯕꯣꯔꯦꯇꯔꯤ ꯑꯁꯤꯗ ꯑꯇꯣꯞꯄ ꯕꯥꯏꯑꯣꯁꯦꯐꯇꯤ ꯀꯦꯕꯤꯅꯦꯠ ꯑꯃꯁꯨ ꯏꯟꯁꯇꯣꯜ ꯇꯧꯔꯦ ꯍꯥꯏꯔꯤ꯫ ꯂꯣꯏꯅꯅ ꯂꯦꯕꯣꯔꯦꯇꯔꯤ ꯑꯁꯤꯒꯤ ꯁ꯭ꯇꯥꯐꯁꯤꯡꯅ ꯅꯣꯡꯃꯥꯏꯖꯤꯡ ꯌꯥꯎꯅ ꯁꯨꯇꯤ ꯅꯨꯃꯤꯠꯁꯤꯡ ꯐꯥꯎꯕ ꯂꯦꯞꯇꯅ ꯆꯠꯊꯔꯛꯈꯤꯕ ꯊꯕꯛꯁꯤꯡꯗꯒꯤ ꯉꯁꯤ ꯐꯥꯎꯕꯗ RT-PCR test 1,17,955 ꯇꯧꯈ꯭ꯔꯦ꯫ ꯂꯨꯔꯕ ꯇꯥꯟꯖꯥ ꯑꯁꯤꯗ ꯕꯥꯏꯑꯣꯁꯦꯐꯇꯤ ꯀꯦꯕꯤꯅꯦꯠ ꯑꯁꯤꯕꯨ ꯁꯦꯝꯕꯤꯔꯛꯈꯤꯕ ꯒꯧꯍꯥꯇꯤꯒꯤ ꯏꯟꯖꯤꯅꯤꯌꯔꯁꯤꯡꯕꯨꯁꯨ ꯃꯍꯥꯛꯅ ꯇꯧꯕꯤꯃꯜ ꯈꯪꯕ ꯎꯠꯂꯛꯂꯤ꯫ ꯀꯣꯚꯤꯗ-19 ꯄꯣꯖꯤꯇꯤꯚ ꯑꯣꯏꯕꯗꯒꯤ ꯍꯣꯁꯄꯤꯇꯥꯜꯗ ꯑꯦꯗꯃꯤꯠ ꯇꯧꯗꯨꯅ ꯊꯋꯥꯏꯒꯤꯗꯃꯛ ꯂꯥꯟꯊꯦꯡꯅꯔꯛꯈꯤꯕꯤ ꯃꯁꯥꯒꯤ ꯆꯍꯤ 75ꯔꯣꯝ ꯁꯨꯔꯕꯤ ꯅꯨꯄꯤ ꯑꯃ ꯉꯔꯥꯡ ꯀꯟꯕ ꯉꯝꯗꯅ ꯂꯩꯈꯤꯗ꯭ꯔꯕꯁꯨ, ꯂꯥꯌꯦꯡꯁꯪ ꯑꯁꯤꯅ ꯃꯍꯥꯛꯄꯨ ꯂꯥꯌꯦꯡꯕꯤꯔꯛꯄꯒꯤ ꯄꯤꯐꯝ ꯊꯣꯛꯄ ꯁꯦꯟꯐꯝ ꯁꯤꯡꯗꯣꯛꯇꯦ ꯍꯥꯏꯗꯨꯅ ꯃꯍꯥꯛꯀꯤ ꯑꯁꯤꯕ ꯍꯛꯆꯥꯡ ꯂꯧꯒꯦ ꯍꯥꯏꯕ ꯌꯥꯔꯛꯇ꯭ꯔꯦ ꯍꯥꯏꯔꯤ꯫ ꯂꯥꯏꯕꯛ ꯊꯤꯔꯕ ꯊꯧꯗꯣꯛ ꯑꯁꯤꯗ ꯂꯩꯈꯤꯗ꯭ꯔꯕ ꯅꯨꯄꯤ ꯑꯁꯤꯒꯤ ꯃꯃꯤꯡ ꯈꯥꯉꯦꯝꯕꯝ ꯄꯤꯁꯛ ꯀꯧꯏ, ꯍꯩꯔꯥꯡꯒꯣꯏ ꯊꯣꯡꯗꯒꯤꯅꯤ꯫ ꯃꯍꯥꯛ ꯍꯣꯁꯄꯤꯇꯥꯜ ꯑꯁꯤꯗ ꯊꯥ ꯑꯁꯤꯒꯤ ꯇꯥꯔꯤꯛ 25ꯒꯤ ꯅꯨꯡꯊꯤꯜ ꯄꯨꯡ 5ꯒ ꯃꯤꯅꯤꯠ 27ꯂꯣꯝ ꯇꯥꯔꯛꯄꯗ ꯑꯦꯗꯃꯤꯠ ꯇꯧꯕꯗꯒꯤ ꯂꯥꯌꯦꯡꯁꯪ ꯑꯁꯤꯒꯤ ꯀꯣꯚꯤꯗ-19 ICUꯒꯤ ꯔꯨꯝ ꯅꯝꯕꯔ 1ꯒꯤ ꯕꯦꯗ ꯅꯝꯕꯔ 13ꯗ ꯊꯝꯗꯨꯅ ꯂꯥꯌꯦꯡꯂꯛꯈꯤꯕꯅꯤ꯫ ꯑꯗꯨꯝ ꯑꯣꯏꯅꯃꯛ, ꯂꯥꯏꯅꯥ ꯑꯁꯤꯅ ꯄꯣꯖꯤꯇꯤꯚ ꯑꯣꯏꯍꯟꯈ꯭ꯔꯕꯤ ꯃꯍꯥꯛ ꯀꯟꯕ ꯉꯝꯍꯧꯗꯅ ꯉꯔꯥꯡ ꯑꯌꯨꯛ ꯑꯉꯟꯕ ꯄꯨꯡ 6 ꯃꯤꯅꯤꯠ 15ꯔꯣꯝ ꯇꯥꯔꯛꯄꯗ ꯃꯍꯥꯛꯄꯨ ꯂꯥꯌꯦꯡꯂꯛꯈꯤꯕ ICUꯒꯤ ꯐꯃꯨꯡ ꯑꯁꯤꯗ ꯂꯩꯈꯤꯗꯕꯅꯤ꯫ ꯃꯍꯥꯛ ꯂꯩꯈꯤꯗꯕꯗꯒꯤ ꯃꯍꯥꯛꯀꯤ ꯏꯃꯨꯡꯒꯤ ꯃꯥꯏꯀꯩꯗꯒꯤ ꯃꯍꯥꯛꯀꯤ ꯍꯛꯆꯥꯡꯒꯤ ꯑꯔꯣꯏꯕ ꯃꯊꯧ ꯃꯉꯝ ꯄꯥꯡꯊꯣꯛꯅꯅꯕꯒꯤꯗꯃꯛ ꯂꯧꯅꯅꯕ ꯍꯣꯠꯅꯔꯨꯕꯗ ꯍꯣꯁꯄꯤꯇꯥꯜ ꯑꯁꯤꯒꯤ ꯃꯥꯏꯀꯩꯗꯒꯤ ꯄꯤꯊꯣꯛꯐꯝ ꯊꯣꯛꯄ ꯂꯨꯄꯥ 2,72,500 ꯇꯥꯔꯦ꯫ ꯍꯥꯏꯔꯤꯕ ꯁꯦꯟꯐꯝ ꯑꯁꯤ ꯄꯤꯊꯣꯛꯂꯝꯗ꯭ꯔꯒꯗꯤ ꯂꯩꯈꯤꯗ꯭ꯔꯕꯒꯤ ꯍꯛꯆꯥꯡ ꯂꯧꯕ ꯌꯥꯔꯣꯏ ꯍꯥꯏꯗꯨꯅ ꯑꯊꯤꯡꯕ ꯊꯝꯂꯛꯈꯤꯕꯅꯤ꯫ ꯊꯧꯗꯣꯛ ꯑꯁꯤ ꯔꯥꯖ ꯃꯦꯗꯤꯁꯤꯇꯤꯗ ꯊꯣꯛꯈꯤꯕꯅꯤ ꯍꯥꯏꯔꯤ꯫ ꯑꯣꯛꯇꯣꯕꯔꯒꯤ ꯇꯥꯔꯤꯛ 29, ꯏꯪ 2019ꯗ ꯃꯅꯤꯄꯨꯔꯕꯨ ꯏꯟꯗꯤꯌꯥꯗꯒꯤ ꯇꯣꯉꯥꯜꯂꯦ ꯍꯥꯏꯕꯒ ꯂꯣꯏꯅꯅ ꯃꯅꯤꯄꯨꯔ ꯁ꯭ꯇꯦꯠ ꯀꯥꯎꯟꯁꯤꯜ ꯁꯦꯝꯗꯨꯅ ꯅꯥꯔꯦꯡꯕꯝ ꯁꯃꯔꯖꯤꯠ ꯃꯁꯥꯕꯨꯅ ꯀꯥꯎꯟꯁꯤꯜ ꯑꯁꯤꯒꯤ ꯑꯦꯛꯁꯇꯔꯅꯦꯜ ꯑꯦꯐꯤꯌꯔꯁ ꯑꯃꯁꯨꯡ ꯗꯤꯐꯦꯟꯁ ꯃꯤꯅꯤꯁꯇꯔ ꯑꯣꯏꯕꯒ ꯂꯣꯏꯅꯅ ꯌꯥꯝꯕꯦꯝ ꯕꯤꯔꯦꯟꯕꯨꯅ ꯆꯤꯐ ꯃꯤꯅꯤꯁꯇꯔ ꯑꯣꯏꯔꯦ ꯍꯥꯏꯗꯨꯅ ꯁꯦꯟꯇ꯭ꯔꯦꯜ ꯂꯟꯗꯟꯗ ꯂꯩꯕ ꯔꯦꯗꯤꯁꯟ ꯕ꯭ꯂꯨ ꯍꯣꯇꯦꯜꯗ ꯂꯥꯎꯊꯣꯛꯈꯤꯕ ꯅꯥꯔꯦꯡꯕꯝ ꯁꯃꯔꯖꯤꯠꯄꯨ ꯃꯥꯔꯆꯀꯤ ꯇꯥꯔꯤꯛ 29, ꯏꯪ 2021ꯗ NIAꯒꯤ ꯇꯤꯝ ꯑꯃꯅ ꯏꯝꯐꯥꯜ ꯑꯦꯌꯥꯔꯄꯣꯔꯠꯇ ꯄꯨꯔꯛꯈꯤꯕꯗ ꯁꯃꯔꯖꯤꯠꯅ ꯌꯥꯏꯐꯔꯦ, ꯂꯣꯡ ꯂꯤꯚ ꯁꯃꯔꯖꯤꯠ ꯑꯃꯁꯨꯡ ꯀꯪꯂꯩꯄꯥꯛꯅ ꯌꯥꯏꯐꯔꯦ ꯍꯥꯏꯗꯨꯅ ꯂꯥꯎꯔꯨꯕꯒꯤ ꯃꯥꯌꯣꯛꯇ ꯄꯨꯂꯤꯁꯅ ꯂꯧꯈꯠꯄ ꯀꯦꯁ ꯑꯃꯒ ꯃꯔꯤ ꯂꯩꯅꯅ ꯐꯥꯒꯠꯈꯤꯕ ꯃꯤꯑꯣꯏ ꯃꯥꯄꯟꯒꯤ ꯃꯅꯨꯡꯗ ꯌꯥꯎꯈꯤꯕ ꯕꯤꯁ꯭ꯋꯔꯖꯤꯠ ꯑꯃꯁꯨꯡ ꯇꯣꯂꯦꯟ ꯖꯥꯎꯅ ꯕꯦꯜ ꯄꯤꯕꯤꯌꯨ ꯍꯥꯏꯖꯔꯛꯈꯤꯕ ꯄ꯭ꯂꯦꯌꯔꯁꯤꯡ ꯀꯣꯔꯠꯅ ꯔꯤꯖꯦꯛ ꯇꯧꯈ꯭ꯔꯦ ꯍꯥꯏꯔꯤ꯫ ꯅꯍꯥꯟ ꯚꯦꯛꯁꯤꯅꯦꯁꯟ ꯁꯦꯟꯇꯔ ꯑꯃꯗ ꯀꯣꯚꯤꯁꯤꯜ ꯀꯥꯞꯈꯤꯕ ꯃꯤꯑꯣꯏ ꯑꯃꯅ ꯃꯉꯣꯟꯗ ꯍꯤꯗꯥꯛ ꯑꯗꯨꯕꯨ ꯀꯥꯞꯂꯤꯉꯩꯗ ꯂꯣꯟꯅ ꯚꯤꯗꯤꯑꯣ ꯅꯝꯍꯧꯔꯒ ꯁꯣꯁꯤꯌꯦꯜ ꯃꯤꯗꯤꯌꯥꯗ ꯍꯤꯗꯥꯛ ꯀꯥꯞꯇꯦ ꯍꯥꯏꯕꯅꯆꯤꯡꯕ ꯋꯥꯐꯝꯁꯤꯡ ꯐꯣꯡꯗꯣꯛꯇꯨꯅ ꯋꯥꯆꯦꯞ ꯑꯃꯁꯨꯡ ꯐꯦꯁꯕꯨꯛꯅꯆꯤꯡꯕꯗ ꯑꯞꯂꯣꯗ ꯇꯧꯔꯛꯄ ꯃꯤꯑꯣꯏ ꯑꯃ ꯄꯨꯂꯤꯁꯅ ꯐꯥꯔꯦ꯫ ꯐꯥꯔꯕ ꯃꯤꯑꯣꯏ ꯑꯁꯤꯒꯤ ꯃꯃꯤꯡ ꯍꯥꯎꯕꯝ ꯇꯤꯀꯦꯟꯗ꯭ꯔꯖꯤꯠ ꯑꯦꯂꯥꯏꯁ ꯏꯕꯣꯝꯆꯥ, ꯆꯍꯤ 40, ꯃꯌꯥꯡ ꯏꯝꯐꯥꯜ ꯄꯨꯂꯤꯁ ꯁ꯭ꯇꯦꯁꯟꯒꯤ ꯃꯅꯨꯡ ꯆꯟꯕ ꯎꯆꯤꯋꯥ ꯂꯩꯔꯛ ꯑꯆꯧꯕꯗꯒꯤꯅꯤ꯫ ꯃꯉꯣꯟꯗ ꯀꯥꯞꯈꯤꯕ ꯍꯤꯗꯥꯛ ꯑꯁꯤꯒꯤ ꯃꯇꯥꯡꯗ ꯃꯍꯥꯛꯅ ꯂꯥꯟꯅ ꯁꯟꯗꯣꯔꯛꯈꯤꯕ ꯋꯥꯐꯝꯁꯤꯡ ꯑꯁꯤꯒꯤ ꯃꯥꯌꯣꯛꯇ ꯉꯔꯥꯡ ꯅꯦꯁꯅꯦꯜ ꯍꯦꯜꯊ ꯃꯤꯁꯟ ꯃꯅꯤꯄꯨꯔꯒꯤ state mission director doctor M ꯁꯝꯖꯥꯏꯅ ꯇꯧꯔꯛꯈꯤꯕ ꯔꯤꯄꯣꯔꯠ ꯑꯃꯒꯤ ꯃꯇꯨꯡ ꯏꯟꯅ ꯄꯨꯂꯤꯁꯅ ꯀꯦꯁ ꯑꯃ ꯂꯧꯈꯠꯂꯕ ꯃꯇꯨꯡꯗ ꯃꯍꯥꯛꯄꯨ ꯐꯥꯒꯠꯈꯤꯕꯅꯤ꯫ ꯃꯉꯣꯟꯗꯒꯤ MI note 8ꯀꯤ ꯃꯣꯕꯥꯏꯜ ꯍꯦꯟꯁꯦꯠ ꯑꯃ, ꯖꯤꯑꯣꯒꯤ ꯁꯤꯝ ꯀꯥꯔꯗ ꯑꯃꯁꯨ ꯁꯤꯖ ꯇꯧꯈꯤ꯫ ꯋꯥꯐꯝ ꯑꯁꯤ ꯏꯝꯐꯥꯜ ꯋꯦꯁ ꯗꯤꯁꯇ꯭ꯔꯤꯛ ꯄꯨꯂꯤꯁꯀꯤ SP K ꯃꯦꯘꯆꯟꯗ꯭ꯔꯅ ꯐꯣꯡꯗꯣꯛꯈꯤꯕꯒ ꯂꯣꯏꯅꯅ ꯃꯅꯤꯄꯨꯔ ꯂꯩꯉꯥꯛꯀꯤ ꯃꯥꯏꯀꯩꯗꯒꯤ ꯀꯣꯚꯤꯗ-19 ꯄꯦꯟꯗꯦꯃꯤꯛ ꯃꯥꯌꯣꯛꯅꯅꯕꯒꯤꯗꯃꯛ ꯂꯧꯈꯠꯂꯛꯂꯤꯕ ꯇꯣꯉꯥꯟ ꯇꯣꯉꯥꯟꯕ ꯆꯦꯛꯁꯤꯟ ꯊꯧꯔꯥꯡꯁꯤꯡꯒꯤ ꯃꯥꯌꯣꯛꯇ ꯂꯥꯟꯅ ꯁꯟꯗꯣꯔꯛꯄ ꯋꯥꯐꯝꯁꯤꯡ ꯊꯥꯖꯕꯤꯒꯅꯨ ꯍꯥꯏꯕꯒ ꯂꯣꯏꯅꯅ ꯃꯤꯌꯥꯝꯅ SOP ꯑꯃꯁꯨꯡ ꯀꯥꯔꯐ꯭ꯌꯨꯒꯤ ꯑꯊꯤꯡꯕꯁꯤꯡ ꯉꯥꯛꯅ ꯆꯠꯄꯤꯌꯨ ꯍꯥꯏꯅꯁꯨ ꯑꯄꯤꯜ ꯇꯧꯔꯤ꯫ ꯀꯣꯚꯤꯗ-19 ꯁꯦꯀꯦꯟ ꯋꯦꯕꯀꯤ ꯆꯩꯊꯦꯡꯅ ꯈꯝ ꯊꯦꯡꯅ ꯋꯥꯔꯕ ꯃꯤꯌꯥꯝꯒꯤꯗꯃꯛ ꯅꯦꯁꯅꯦꯜ ꯍꯥꯏꯋꯦ ꯅꯝꯕꯔ 37 ꯏꯝꯐꯥꯜ ꯖꯤꯔꯤꯕꯥꯝ ꯂꯝꯕꯤꯗ ꯇꯣꯉꯥꯟ ꯇꯣꯉꯥꯟꯕ ꯄꯣꯠꯂꯝꯁꯤꯡ ꯄꯨꯗꯨꯅ ꯂꯥꯛꯈꯤꯕ ꯇ꯭ꯔꯛꯁꯤꯡꯕꯨ ꯅꯝꯗꯨꯅ ꯈꯥꯝꯂꯒ ꯂꯨꯠ ꯇꯧꯅꯅꯕ ꯍꯣꯠꯅꯔꯝꯕ ꯃꯤꯑꯣꯏ ꯈꯔ ꯐꯥꯅꯅꯕ ꯍꯣꯠꯅꯕꯗ ꯀꯃꯥꯟꯗꯣ ꯇꯤꯝ ꯑꯃꯒꯤ ꯃꯥꯏꯀꯩꯗꯒꯤ ꯕ꯭ꯂꯦꯡ ꯐꯥꯌꯔ ꯇꯧꯈ꯭ꯔꯦ꯫ ꯑꯗꯨꯝ ꯑꯣꯏꯅꯃꯛ, ꯊꯧꯑꯣꯡ ꯑꯁꯤꯕꯨ ꯅꯨꯡꯕꯥ ꯑꯦꯔꯤꯌꯥ ꯚꯤꯂꯦꯖ ꯑꯣꯊꯣꯔꯤꯇꯤ ꯑꯦꯁꯣꯁꯤꯌꯦꯁꯟ ꯌꯥꯎꯅ ꯇꯣꯉꯥꯟ ꯇꯣꯉꯥꯟꯕ ꯂꯨꯞꯁꯤꯡꯅ ꯌꯥꯅꯤꯡꯗꯕ ꯐꯣꯡꯗꯣꯔꯛꯂꯤ꯫ ꯊꯧꯗꯣꯛ ꯑꯁꯤ ꯉꯔꯥꯡ ꯑꯌꯨꯛꯀꯤ ꯅꯨꯃꯤꯠ ꯌꯨꯡꯂꯝꯗꯥꯏꯗ ꯍꯥꯏꯋꯦ ꯑꯁꯤꯒꯤ ꯄꯔꯤꯡꯗ ꯂꯩꯕ ꯅꯨꯡꯕꯥ ꯑꯦꯔꯤꯌꯥꯒꯤ ꯃꯐꯝ ꯑꯃꯗ ꯊꯣꯛꯈꯤꯕꯅꯤ꯫ ꯁꯤꯜꯆꯔꯗꯒꯤ ꯏꯝꯐꯥꯜ ꯇꯝꯅ ꯄꯣꯠꯆꯩꯁꯤꯡ ꯄꯨꯗꯨꯅ ꯂꯥꯛꯈꯤꯕ ꯇ꯭ꯔꯛ ꯈꯔ ꯁꯛꯈꯪꯗꯕ ꯂꯨꯇꯔ ꯈꯔꯅ ꯃꯐꯝ ꯑꯗꯨꯗ ꯈꯥꯝꯂꯒ ꯅꯝꯗꯨꯅ ꯁꯦꯜ ꯂꯧꯅꯅꯕ ꯍꯣꯠꯅꯔꯦ ꯍꯥꯏꯕ ꯄꯥꯎꯗꯒꯤ ꯀꯃꯥꯟꯗꯣꯒꯤ ꯇꯤꯝ ꯑꯃ ꯈꯨꯠꯂꯩ ꯊꯨꯅ ꯃꯐꯝ ꯑꯗꯨꯗ ꯆꯪꯁꯤꯟꯈꯤ꯫ ꯑꯗꯨꯕꯨ ꯃꯈꯣꯏ ꯂꯥꯛꯄ ꯎꯕꯗꯒꯤ ꯁꯛꯈꯪꯗꯕ ꯃꯤꯑꯣꯏꯁꯤꯡ ꯑꯗꯨ ꯂꯝꯕꯤꯒꯤ ꯅꯥꯛ ꯌꯦꯠꯇ ꯂꯩꯔꯤꯕ ꯌꯨꯝꯁꯤꯡ ꯐꯥꯎꯖꯤꯟꯗꯨꯅ ꯅꯥꯟꯊꯣꯛꯂꯒ ꯆꯦꯟꯈꯤꯕꯅꯤ꯫ ꯑꯗꯨꯝ ꯑꯣꯏꯅꯃꯛ, ꯀꯃꯥꯟꯗꯣ ꯄꯥꯔꯁꯅꯦꯜꯁꯤꯡꯒꯤ ꯃꯥꯏꯀꯩꯗꯒꯤ ꯃꯈꯣꯏꯕꯨ ꯇꯥꯟꯅꯗꯨꯅ ꯐꯥꯅꯅꯕ ꯍꯣꯠꯅꯕꯗ ꯅꯣꯡꯃꯩ ꯔꯥꯎꯟ ꯈꯔ ꯕ꯭ꯂꯦꯡ ꯐꯥꯌꯔ ꯇꯧꯈꯤ꯫ ꯅꯣꯡꯃꯩ ꯃꯈꯣꯜ ꯑꯗꯨ ꯇꯥꯕꯗꯒꯤ ꯃꯐꯝ ꯑꯗꯨꯒꯤ ꯈꯨꯟꯖꯥꯁꯤꯡ ꯆꯦꯟꯊꯣꯛꯅꯔꯛꯇꯨꯅ ꯀꯃꯥꯟꯗꯣ ꯄꯥꯔꯁꯅꯦꯜꯁꯤꯡ ꯑꯗꯨꯗ ꯃꯔꯥꯜ ꯁꯤꯟꯅꯅꯕ ꯍꯣꯠꯅꯔꯛꯈꯤ꯫ ꯑꯗꯨꯝ ꯑꯣꯏꯅꯃꯛ, ꯅꯣꯡꯃꯩ ꯀꯥꯞꯂꯤꯕ ꯑꯗꯨꯒꯤ ꯆꯞ ꯆꯥꯕ ꯃꯔꯝ ꯈꯪꯍꯜꯂꯕ ꯃꯇꯨꯡꯗ ꯊꯧꯑꯣꯡ ꯑꯗꯨꯕꯨ ꯄ꯭ꯔꯣꯇꯦꯁ ꯇꯧꯅꯅꯕ ꯍꯣꯠꯅꯔꯛꯄ ꯈꯨꯟꯖꯥꯁꯤꯡꯗ ꯁꯪꯇꯥꯏꯅꯈꯤ ꯍꯥꯏꯅꯁꯨ ꯄꯥꯎ ꯑꯁꯤꯗ ꯃꯈꯥ ꯇꯥꯔꯤ꯫ ꯃꯁꯥꯅ ꯃꯁꯥꯕꯨ ꯁꯦꯟꯇ꯭ꯔꯦꯜ ꯕ꯭ꯌꯨꯔꯣ ꯑꯣꯐ ꯏꯟꯚꯦꯁꯇꯤꯒꯦꯁꯟ, CBIꯒꯤ ꯑꯦꯗꯤꯁꯅꯦꯜ SPꯅꯤ ꯍꯥꯏꯗꯨꯅ ꯐꯝ ꯑꯁꯤꯒꯤ ꯁꯥꯁꯤꯟꯅꯕ ꯑꯥꯏꯗꯦꯟꯇꯤꯇꯤ ꯀꯥꯔꯗ ꯄꯥꯏꯔꯝꯕ ꯃꯤꯑꯣꯏ ꯑꯃ ꯐꯥꯔꯦ꯫ ꯐꯥꯔꯕ ꯃꯤꯑꯣꯏ ꯑꯁꯤꯒꯤ ꯃꯃꯤꯡ ꯊꯥꯡꯖꯥꯂꯦꯟ ꯑꯦꯂꯥꯏꯁ ꯊꯥꯡꯕꯣꯏ, ꯆꯍꯤ 38, ꯆꯨꯔꯥꯆꯥꯟꯄꯨꯔꯒꯤ ꯒꯝꯅꯣꯡꯖꯥꯡ ꯚꯤꯂꯦꯖꯇꯒꯤ ꯆꯣꯡꯖꯥꯊꯥꯡ ꯍꯥꯎꯀꯤꯞꯀꯤ ꯃꯆꯥꯅꯨꯄꯥꯅꯤ꯫ ꯊꯧꯗꯣꯛ ꯑꯁꯤꯒꯤ ꯃꯇꯥꯡꯗ ꯃꯍꯥꯛ ꯆꯨꯔꯥꯆꯥꯟꯄꯨꯔ ꯗꯤꯁꯇ꯭ꯔꯤꯛ ꯄꯨꯂꯤꯁꯀꯤ SP Amit ꯁꯤꯟꯍꯥꯅ ꯄꯥꯎꯃꯤꯁꯤꯡꯗ ꯐꯣꯡꯗꯣꯛꯈꯤꯕꯗ, ꯃꯤꯑꯣꯏ ꯑꯁꯤꯅ ꯅꯍꯥꯟ CBIꯒꯤ ꯑꯦꯗꯤꯁꯅꯦꯜ SP ꯁꯥꯗꯨꯅ ꯆꯠꯂꯤꯉꯩꯗ ꯆꯨꯔꯥꯆꯥꯟꯄꯨꯔꯒꯤ ꯄꯤꯌꯔ ꯁꯟꯃꯨꯟ ꯚꯤꯂꯦꯖꯀꯤ ꯀꯣꯚꯤꯗ ꯚꯤꯂꯦꯖ ꯇꯥꯁꯛ ꯐꯣꯔꯁꯀꯤ ꯃꯤꯑꯣꯏꯁꯤꯡꯅ ꯅꯍꯥꯟ ꯅꯨꯃꯤꯗꯥꯡ ꯄꯨꯡ 7:30ꯔꯣꯝ ꯇꯥꯔꯛꯄꯗ ꯐꯥꯒꯠꯈꯤꯕꯅꯤ꯫ ꯑꯗꯨꯒ ꯇꯥꯁꯛ ꯐꯣꯔꯁ ꯑꯁꯤꯒꯤ ꯃꯥꯏꯀꯩꯗꯒꯤ ꯔꯤꯄꯣꯔꯠ ꯑꯃꯒ ꯂꯣꯏꯅꯅ ꯃꯍꯥꯛꯄꯨ ꯄꯨꯂꯤꯁꯇ ꯁꯤꯟꯅꯔꯛꯈꯤꯕꯅꯤ꯫ ꯃꯉꯣꯟꯗ ꯑꯍꯥꯟꯕꯒꯤ ꯑꯣꯏꯅ ꯋꯥꯍꯪ ꯄꯥꯎꯍꯪ ꯆꯠꯊꯕꯗ ꯃꯍꯥꯛ ꯀꯨꯝꯖꯥ ꯏꯪ 2015ꯗꯒꯤ ꯒꯨꯔꯨꯒ꯭ꯔꯥꯝꯗ ꯂꯩꯕ ꯐꯤꯔꯣꯟꯒꯤ ꯗꯨꯀꯥꯟ ꯑꯃꯗ ꯊꯕꯛ ꯌꯥꯎꯔꯛꯈꯤꯕꯅꯤ꯫ ꯑꯗꯨꯕꯨ ꯃꯥꯔꯆ 2020ꯗ ꯂꯣꯛꯗꯥꯎꯟ ꯂꯣꯏꯔꯕ ꯃꯇꯨꯡꯗ ꯆꯨꯔꯥꯆꯥꯟꯄꯨꯔꯗ ꯂꯥꯛꯈꯤꯕꯅꯤ ꯍꯥꯏꯕ ꯈꯪꯂꯦ꯫ ꯃꯍꯥꯛꯅ ꯗꯦꯜꯂꯤꯗ ꯅꯝꯂꯒ ꯄꯥꯏꯔꯛꯈꯤꯕ CBIꯒꯤ ꯑꯣꯐꯤꯁꯥꯔ ꯁꯥꯕꯒꯤ ꯊꯕꯛ ꯑꯁꯤꯗ ꯅꯠꯇꯅ ꯁꯔꯕ ꯁꯤꯛꯁꯥ ꯑꯚꯤꯌꯥꯟ, SSAꯒꯤ ꯄ꯭ꯔꯣꯖꯦꯛ ꯗꯥꯏꯔꯦꯛꯇꯔ ꯑꯣꯏꯅꯁꯨ ꯁꯥꯔꯝꯃꯤ ꯍꯥꯏꯕꯁꯨ ꯈꯪꯕ ꯉꯝꯂꯦ꯫ ꯂꯣꯏꯅꯅ ꯗꯤꯁꯇ꯭ꯔꯤꯛ ꯄꯨꯂꯤꯁꯀꯤ ꯃꯥꯏꯀꯩꯗꯒꯤ ꯀꯅꯥꯒꯨꯝꯕ ꯃꯤꯑꯣꯏꯁꯤꯡꯅ ꯃꯍꯥꯛꯀꯤ ꯅꯝꯊꯥꯛ ꯑꯁꯤꯗ ꯊꯨꯗꯨꯅ ꯈꯨꯗꯣꯡꯆꯥꯗꯕꯁꯤꯡ ꯃꯥꯌꯣꯛꯅꯈꯤꯕ ꯌꯥꯎꯔꯒꯗꯤ ꯃꯈꯥ ꯇꯥꯕ ꯏꯟꯚꯦꯁꯇꯤꯒꯦꯁꯟ ꯆꯠꯊꯅꯅꯕꯒꯤꯗꯃꯛ ꯗꯤꯁꯇ꯭ꯔꯤꯛ ꯄꯨꯂꯤꯁ ꯑꯁꯤꯗ ꯄꯥꯎ ꯄꯤꯕꯤꯔꯛꯎ ꯍꯥꯏꯅꯁꯨ ꯄꯥꯎꯃꯤꯁꯤꯡꯗ ꯐꯣꯡꯗꯣꯔꯛꯈꯤ꯫ ꯃꯊꯪ ꯊꯥꯒꯤ ꯇꯥꯔꯤꯛ 2 ꯐꯥꯎꯕꯒꯤ ꯃꯅꯨꯡꯗ ꯏꯝꯐꯥꯜ ꯋꯦꯁ ꯗꯤꯁꯇ꯭ꯔꯤꯛꯀꯤ ꯗꯦꯄꯨꯇꯤ ꯀꯃꯤꯁꯅꯔꯅ ꯊꯥ ꯑꯁꯤꯒꯤ ꯇꯥꯔꯤꯛ 7ꯇ ꯑꯋꯥꯡ ꯁꯦꯛꯃꯥꯏꯗ ꯀꯝꯃꯨꯅꯤꯇꯤ ꯍꯣꯝ ꯑꯥꯏꯁꯣꯂꯦꯁꯟ ꯁꯦꯟꯇꯔ ꯍꯥꯡꯗꯣꯛꯅꯕ ꯊꯣꯛꯈꯤꯕ ꯑꯣꯔꯗꯔ ꯑꯗꯨꯕꯨ ꯊꯕꯛꯇ ꯑꯣꯟꯊꯣꯛꯇꯨꯅ ꯁꯦꯛꯃꯥꯏꯗ ꯂꯩꯔꯤꯕ ꯅꯤꯂꯄꯗꯃ ꯍꯥꯌꯔ ꯁꯦꯀꯦꯟꯗꯔꯤ ꯁ꯭ꯀꯨꯜꯗ ꯀꯝꯃꯨꯅꯤꯇꯤ ꯍꯣꯝ ꯑꯥꯏꯁꯣꯂꯦꯁꯟ ꯁꯦꯟꯇꯔ ꯑꯁꯤ ꯍꯥꯡꯗ꯭ꯔꯕꯗꯤ ꯁꯦꯛꯃꯥꯏ ACꯒꯤ ꯀꯣꯚꯤꯗ-19 ꯃꯦꯅꯦꯖꯃꯦꯟꯠ ꯀꯃꯤꯇꯤꯒꯤ ꯆꯦꯌꯔꯃꯦꯟꯁꯨ ꯑꯣꯏꯔꯤꯕ ꯍꯩꯈꯥꯝ ꯗꯤꯡꯒꯣꯕꯨ AC ꯑꯁꯤꯒꯤ ꯃꯤꯌꯥꯝꯅ ꯕꯣꯏꯀꯣꯠ ꯇꯧꯔꯒꯅꯤ ꯍꯥꯏꯅ ꯋꯥꯔꯦꯞ ꯂꯧꯈ꯭ꯔꯦ꯫ ꯋꯥꯐꯝ ꯑꯁꯤꯒꯤ ꯃꯇꯥꯡꯗ ꯉꯔꯥꯡ ꯑꯋꯥꯡ ꯁꯦꯛꯃꯥꯏꯗ ꯂꯩꯕ ꯇꯣꯉꯥꯟ ꯇꯣꯉꯥꯟꯕ CSOꯁꯤꯡ ꯑꯃꯗꯤ ꯑꯋꯥꯡ ꯁꯦꯛꯃꯥꯏꯒꯤ ꯑꯦꯄꯦꯛꯁ ꯕꯣꯗꯤ ꯑꯃ ꯑꯣꯏꯔꯤꯕ ꯑꯋꯥꯡ ꯁꯦꯛꯃꯥꯏ ꯁꯦꯗꯨꯜ ꯀꯥꯁ ꯗꯤꯕꯂꯞꯃꯦꯟꯠ ꯀꯃꯤꯇꯤ, ASSCDCꯒꯤ ꯃꯤꯍꯨꯠꯁꯤꯡꯅ ꯄꯨꯟꯅ ꯁꯔꯨꯛ ꯌꯥꯗꯨꯅ ꯃꯤꯐꯝ ꯄꯥꯡꯊꯣꯛꯂꯒ ꯍꯥꯏꯔꯤꯕ ꯋꯥꯔꯦꯞ ꯑꯁꯤ ꯂꯧꯈꯤꯕꯅꯤ ꯍꯥꯏꯔꯤ꯫ ꯃꯅꯤꯄꯨꯔꯒꯤ ꯇꯣꯉꯥꯟ ꯇꯣꯉꯥꯟꯕ ꯃꯍꯩꯔꯣꯏꯁꯤꯡꯒꯤ ꯂꯨꯞꯁꯤꯡ ꯑꯣꯏꯔꯤꯕ All Manipur Student Union, AMSU, Manipuri Student Federation, MSF, Democratic Student Alliance of Manipur, DESAM, Kangleipak Students Association, KSA, Student Union of Kangleipak, ꯁꯨꯛ, ꯑꯃꯁꯨꯡ ꯑꯄꯨꯟꯕ ꯏꯃꯥꯒꯤ ꯃꯍꯩꯔꯣꯏ ꯁꯤꯟꯄꯥꯡꯂꯨꯞ, ꯑꯦꯝꯁꯀꯤ ꯄ꯭ꯔꯁꯤꯗꯦꯟꯠꯁꯤꯡꯅ ꯄꯨꯟꯅ ꯈꯨꯌꯦꯛ ꯄꯤꯗꯨꯅ ꯊꯥꯗꯣꯔꯛꯈꯤꯕ ꯆꯦꯔꯣꯜ ꯑꯃꯗ ꯒꯣꯚꯔꯟꯃꯦꯟꯠꯅ ꯑꯀꯛꯅꯕ ꯑꯣꯔꯗꯔ ꯑꯃ ꯊꯣꯛꯇ꯭ꯔꯤꯕ ꯐꯥꯎꯕ ꯁ꯭ꯀꯨꯜꯁꯤꯡꯅ ꯐꯤ ꯂꯧꯕ ꯌꯥꯔꯣꯏ ꯍꯥꯏꯔꯤ꯫ ꯃꯍꯩꯔꯣꯏ ꯂꯨꯞꯁꯤꯡ ꯑꯁꯤꯒꯤ ꯄ꯭ꯔꯁꯤꯗꯦꯟꯠꯁꯤꯡꯅ ꯄꯨꯟꯅ ꯈꯨꯌꯦꯛ ꯄꯤꯗꯨꯅ ꯊꯥꯗꯣꯔꯛꯈꯤꯕ ꯆꯦꯔꯣꯜ ꯑꯁꯤꯅ ꯃꯈꯥ ꯇꯥꯅ ꯍꯥꯏ, ꯍꯧꯖꯤꯛ ꯑꯣꯏꯔꯤꯕ ꯀꯣꯚꯤꯗ-19ꯒꯤ ꯁꯥꯐꯨꯅ ꯏꯔꯝꯗꯝ ꯃꯅꯤꯄꯨꯔꯒꯤ ꯃꯤꯌꯥꯝ ꯈꯨꯗꯤꯡꯃꯛ ꯈꯝ ꯊꯦꯡꯅ ꯋꯥꯅꯔꯤ꯫ ꯋꯥꯅꯔꯤꯉꯩ ꯆꯩꯔꯛ ꯑꯁꯤꯗ ꯄ꯭ꯔꯥꯏꯚꯦꯠ ꯁ꯭ꯀꯨꯜ ꯈꯔꯅ ꯃꯍꯩꯔꯣꯏꯁꯤꯡꯒꯤ ꯊꯥꯒꯤ ꯐꯤꯁꯤꯡ ꯊꯤꯗꯣꯛꯅꯕ ꯑꯀꯛꯅꯕ ꯃꯇꯝ ꯊꯥꯖꯤꯜꯂꯛꯄ ꯑꯁꯤ ꯂꯥꯏꯕꯛ ꯊꯤꯕꯅꯤ꯫ ꯐꯤ ꯊꯤꯅꯅꯕ ꯍꯣꯠꯅꯕꯗ ꯃꯍꯩꯔꯣꯏꯁꯤꯡꯒꯤ ꯃꯃꯥ ꯃꯄꯥ ꯑꯣꯏꯕꯁꯤꯡꯗꯤ ꯀꯣꯛꯇ ꯈꯨꯠ ꯍꯥꯞꯅꯔꯦ꯫ ꯊꯧꯑꯣꯡ ꯑꯁꯤ ꯃꯍꯩꯔꯣꯏꯁꯤꯡꯒꯤ ꯂꯨꯞ ꯇꯔꯨꯛꯅ ꯍꯛꯆꯤꯟꯅ ꯂꯧꯏ꯫ ꯄ꯭ꯔꯥꯏꯚꯦꯠ ꯁ꯭ꯀꯨꯜ ꯈꯔꯗ ꯐꯤ ꯊꯤꯕ ꯃꯍꯩꯔꯣꯏꯁꯤꯡꯅ ꯑꯣꯟꯂꯥꯏꯟ ꯀ꯭ꯂꯥꯁꯀꯤ ꯈꯨꯗꯣꯡꯆꯥꯕ ꯄꯤꯔꯒ ꯐꯤ ꯊꯤꯕ ꯉꯝꯖꯗꯕ ꯃꯍꯩꯔꯣꯏꯁꯤꯡꯗꯅ ꯑꯣꯟꯂꯥꯏꯟ ꯀ꯭ꯂꯥꯁ ꯌꯥꯎꯍꯟꯗꯕ ꯑꯃꯗꯤ ꯑꯣꯟꯂꯥꯏꯟ ꯑꯦꯛꯖꯥꯃꯤꯅꯦꯁꯟ ꯊꯥꯍꯟꯗꯕꯒꯤ ꯊꯧꯑꯣꯡ ꯑꯁꯤ ꯈꯨꯗꯛꯇ ꯂꯦꯞꯀꯗꯕꯅꯤ꯫ ꯁ꯭ꯀꯨꯜꯁꯤꯡꯅ ꯃꯍꯩꯔꯣꯏꯁꯤꯡꯕꯨ ꯆꯞ ꯃꯥꯟꯅꯕ ꯃꯤꯠꯌꯦꯡ ꯌꯦꯡꯒꯗꯕꯅꯤ ꯍꯥꯏꯔꯤ꯫ ꯃꯅꯤꯄꯨꯔꯗ ꯀꯣꯚꯤꯗ-19ꯒꯤ ꯂꯥꯏꯆꯠ ꯂꯥꯛꯈꯤꯕꯗꯒꯤ ꯉꯔꯥꯡ ꯐꯥꯎꯕꯗ ꯄꯨꯡ 24ꯒꯤ ꯃꯅꯨꯡꯗ ꯀꯣꯚꯤꯗ-19 ꯄꯣꯖꯤꯇꯤꯚ ꯑꯣꯏꯕꯒꯤ ꯃꯁꯤꯡ ꯈ꯭ꯋꯥꯏꯗꯒꯤ ꯌꯥꯝꯕ ꯅꯨꯃꯤꯠ ꯉꯔꯥꯡ ꯑꯣꯏꯔꯦ꯫ ꯍꯧꯈꯤꯕ ꯄꯨꯡ 24 ꯑꯁꯤꯗ ꯁ꯭ꯇꯦꯠ ꯑꯁꯤꯗ ꯃꯤꯑꯣꯏ 1007 ꯄꯣꯖꯤꯇꯤꯚ ꯑꯣꯏꯈ꯭ꯔꯦ, ꯑꯗꯨꯒ ꯃꯤꯑꯣꯏ 15ꯅ ꯂꯩꯈꯤꯗ꯭ꯔꯦ꯫ ꯀꯣꯚꯤꯗ-19 ꯁꯟꯗꯣꯔꯛꯄꯒꯤ ꯆꯥꯡ ꯋꯥꯡꯈꯠꯄꯒꯤ ꯃꯇꯥꯡꯗ ꯀꯨꯞꯅ ꯅꯩꯅꯔꯤꯕ ꯃꯤꯑꯣꯏ ꯑꯃꯅ ꯐꯣꯡꯗꯣꯔꯛꯄꯗ, ꯅꯣꯡꯃꯗ ꯃꯤꯑꯣꯏ 4,900 ꯇꯦꯁ ꯇꯧꯕꯗ ꯃꯤꯑꯣꯏ 1007 ꯄꯣꯖꯤꯇꯤꯚ ꯑꯣꯏꯈꯠꯂꯛꯄ ꯍꯥꯏꯕꯁꯤ ꯃꯅꯤꯄꯨꯔ ꯀꯔꯝ ꯊꯣꯛꯂꯒꯕ ꯍꯥꯏꯕ ꯊꯥꯛ ꯑꯗꯨ ꯌꯧꯔꯕꯅꯤ꯫ ꯉꯔꯥꯡꯒꯤ ꯑꯣꯏꯅ ꯇꯦꯁ ꯄꯣꯖꯤꯇꯤꯚꯤꯇꯤꯒꯤ ꯆꯥꯡ ꯑꯁꯤ 20.55ꯅꯤ꯫ ꯃꯁꯤ ꯑꯐꯕ ꯈꯨꯗꯝ ꯑꯃ ꯅꯠꯇꯦ꯫ IDSPꯅ ꯅꯨꯃꯤꯗꯥꯡꯋꯥꯏꯔꯝ ꯊꯣꯛꯈꯤꯕ ꯆꯦꯔꯣꯜ ꯑꯃꯗ ꯃꯤꯑꯣꯏ 1007 ꯄꯣꯖꯤꯇꯤꯚ ꯑꯣꯏꯈꯤꯕ ꯑꯁꯤ ꯕꯤꯁꯅꯨꯄꯨꯔ ꯗꯤꯁꯇ꯭ꯔꯤꯛꯇꯒꯤ 64, ꯆꯥꯟꯗꯦꯜꯗꯒꯤ ꯃꯤꯑꯣꯏ ꯃꯔꯤ, ꯆꯨꯔꯥꯆꯥꯟꯄꯨꯔꯗꯒꯤ 91, ꯏꯝꯐꯥꯜ ꯏꯁꯇꯒꯤ 237, ꯏꯝꯐꯥꯜ ꯋꯦꯁꯇꯒꯤ 358, ꯖꯤꯔꯤꯕꯥꯝꯗ ꯃꯔꯤ, ꯀꯛꯆꯤꯡꯗ 63, ꯀꯥꯝꯖꯣꯡꯗ ꯃꯤꯑꯣꯏ 10, ꯀꯥꯡꯄꯣꯛꯄꯤꯗ ꯃꯤꯑꯣꯏ ꯑꯍꯨꯝ, ꯅꯣꯅꯦꯗ ꯑꯍꯨꯝ, ꯐꯦꯔꯖꯣꯜꯗ 12, ꯁꯦꯅꯥꯄꯇꯤꯗ ꯅꯤꯄꯥꯟ, ꯇꯃꯦꯡꯂꯣꯡꯗ 37, ꯇꯦꯡꯅꯧꯄꯜꯗ ꯇꯔꯨꯛ, ꯊꯧꯕꯥꯜꯗ 98 ꯑꯃꯁꯨꯡ ꯎꯈ꯭ꯔꯨꯜ ꯗꯤꯁꯇ꯭ꯔꯤꯛꯇ ꯃꯥꯄꯟꯅꯤ꯫ ꯏꯝꯐꯥꯜ ꯋꯦꯁ ꯑꯃꯁꯨꯡ ꯏꯝꯐꯥꯜ ꯏꯁꯅ ꯀꯣꯚꯤꯗ-19 ꯁꯟꯗꯣꯛꯄꯒꯤ ꯆꯥꯡ ꯈ꯭ꯋꯥꯏꯗꯒꯤ ꯋꯥꯡꯂꯒꯁꯨ, ꯆꯨꯔꯥꯆꯥꯟꯄꯨꯔ ꯑꯃꯁꯨꯡ ꯊꯧꯕꯥꯜ ꯗꯤꯁꯇ꯭ꯔꯤꯛꯁꯨ ꯀꯤꯅꯤꯡꯉꯥꯏ ꯑꯣꯏꯕ ꯊꯥꯛ ꯌꯧꯁꯤꯜꯂꯛꯂꯦ ꯍꯥꯏꯕ ꯌꯥꯔꯤ꯫ ꯉꯔꯥꯡꯒꯤ ꯑꯣꯏꯅ ꯄꯣꯖꯤꯇꯤꯚ ꯑꯣꯏꯔꯛꯈꯤꯕ ꯃꯤꯑꯣꯏ 1007 ꯑꯁꯤꯒꯤ ꯃꯅꯨꯡꯗ ꯑꯃꯅ ꯁꯦꯟꯇ꯭ꯔꯦꯜ ꯑꯥꯔꯝ ꯄꯨꯂꯤꯁ ꯐꯣꯔꯁꯇꯒꯤꯅꯤ, ꯑꯗꯨꯒ ꯂꯦꯝꯍꯧꯔꯤꯕ ꯃꯤꯑꯣꯏ 1006 ꯑꯁꯤꯅ ꯖꯦꯅꯔꯦꯜ ꯄꯣꯄꯨꯂꯦꯁꯟꯅꯤ꯫ ꯉꯔꯥꯡꯒꯤꯁꯤ ꯊꯥꯔꯒ ꯃꯅꯤꯄꯨꯔꯗ ꯄꯨꯟꯅ ꯄꯣꯖꯤꯇꯤꯚ ꯑꯣꯏꯕꯒꯤ ꯃꯁꯤꯡ 48,850 ꯌꯧꯈ꯭ꯔꯦ꯫ ꯃꯁꯤꯒꯤ ꯃꯅꯨꯡꯗ ꯖꯦꯅꯔꯦꯜ ꯄꯣꯄꯨꯂꯦꯁꯟꯒꯤ 45,098 ꯑꯃꯁꯨꯡ ꯁꯦꯟꯇ꯭ꯔꯦꯜ ꯁꯦꯀ꯭ꯌꯨꯔꯤꯇꯤ ꯄꯥꯔꯁꯣꯅꯦꯜ 3,752 ꯌꯥꯎꯔꯤ꯫ ꯃꯔꯛ ꯑꯁꯤꯗ ꯀꯣꯚꯤꯗ-19 ꯀꯃꯟ ꯀꯟꯇ꯭ꯔꯣꯜ ꯔꯨꯝꯅ ꯉꯔꯥꯡ ꯅꯨꯃꯤꯗꯥꯡꯋꯥꯏꯔꯝ ꯊꯣꯛꯈꯤꯕ ꯆꯦꯔꯣꯜ ꯑꯃꯗ ꯍꯧꯈꯤꯕ ꯄꯨꯡ 24ꯗ ꯃꯅꯤꯄꯨꯔꯗ ꯃꯤꯑꯣꯏ 15 ꯂꯩꯈꯤꯗ꯭ꯔꯦ꯫ ꯂꯩꯈꯤꯗꯕ ꯃꯤꯑꯣꯏ 15 ꯑꯁꯤꯒꯤ ꯃꯅꯨꯡꯗ ꯃꯤꯑꯣꯏ 13ꯅ ꯅꯨꯄꯥꯅꯤ, ꯑꯗꯨꯒ ꯃꯤꯑꯣꯏ ꯑꯅꯤꯅ ꯅꯨꯄꯤꯅꯤ꯫ ꯂꯩꯈꯤꯗꯕꯁꯤꯡ ꯑꯁꯤ ꯇꯣꯉꯥꯟ ꯇꯣꯉꯥꯟꯕ ꯗꯤꯁꯇ꯭ꯔꯤꯛꯁꯤꯡꯗꯒꯤꯅꯤ ꯍꯥꯏꯔꯤ꯫ ꯃꯅꯤꯄꯨꯔ ꯄꯨꯂꯤꯁꯀꯤ ꯏꯀꯥꯏ ꯈꯨꯝꯅꯕ ꯃꯥꯡꯍꯟꯕ ꯌꯥꯕ ꯅꯨꯡꯉꯥꯏꯇꯕ ꯊꯧꯗꯣꯛ ꯑꯣꯏꯅ ꯉꯔꯥꯡ ꯅꯨꯡꯊꯤꯜ ꯖꯤꯔꯤꯕꯥꯝ ꯄꯨꯂꯤꯁ ꯁ꯭ꯇꯦꯁꯟꯗ ꯄꯣꯁꯇꯤꯡ ꯇꯥꯕ ꯃꯅꯤꯄꯨꯔ ꯄꯨꯂꯤꯁꯀꯤ ASI ꯑꯃ ꯑꯇꯣꯞꯄ ꯃꯤꯑꯣꯏ ꯑꯃꯒ ꯂꯣꯏꯅꯅ ꯃꯌꯥꯏ ꯀꯥꯕ ꯆꯤꯟꯖꯥꯛ ꯌꯣꯜꯂꯝꯕꯒꯤ ꯃꯤꯌꯥꯝ ꯍꯧꯔꯛꯇꯨꯅ ꯐꯥꯒꯠꯄ ꯉꯝꯈ꯭ꯔꯦ꯫ ꯐꯥꯔꯕ ꯃꯤꯑꯣꯏ ꯑꯁꯤꯒꯤ ꯃꯃꯤꯡ ꯀ꯭ꯔꯤꯁꯅ ꯀꯧꯏ꯫ ꯃꯍꯥꯛꯀ ꯐꯥꯃꯤꯟꯅꯔꯤꯕ ꯃꯤꯑꯣꯏ ꯑꯁꯤꯅ ꯃꯍꯥꯛꯀꯤ ꯗ꯭ꯔꯥꯏꯚꯔꯅꯤ, ꯃꯃꯤꯡꯅ ꯕꯕ꯭ꯂꯨ ꯀꯧꯏ ꯍꯥꯏꯔꯤ꯫ ꯐꯥꯕꯗ ꯌꯥꯎꯔꯤꯕ ꯕꯕ꯭ꯂꯨ ꯖꯤꯔꯤꯕꯥꯝ ꯗꯤꯁꯇ꯭ꯔꯤꯛ ꯄꯨꯂꯤꯁꯀꯤ ꯄꯔꯁꯣꯅꯦꯜꯂꯥ ꯅꯠꯇ꯭ꯔꯒ ꯀ꯭ꯔꯤꯁꯅ ꯃꯁꯥꯒꯤ ꯄ꯭ꯔꯥꯏꯚꯦꯠ ꯗ꯭ꯔꯥꯏꯚꯔꯔꯥ ꯍꯥꯏꯕꯗꯨꯗꯤ ꯆꯞ ꯆꯥꯅ ꯈꯪꯕ ꯉꯝꯗ꯭ꯔꯤ꯫ ꯃꯈꯣꯏ ꯑꯅꯤ ꯉꯔꯥꯡ ꯅꯨꯡꯊꯤꯜ ꯑꯁꯥꯝꯒꯤ ꯖꯤꯔꯤꯘꯥꯠꯂꯣꯝꯗ ꯍꯦꯔꯣꯏꯟ ꯄꯥꯎꯗꯔ ꯂꯩꯕ ꯌꯣꯟꯕꯒꯤ ꯃꯃꯜ ꯇꯤꯛꯅꯔꯤꯉꯩꯗ ꯃꯤꯌꯥꯝꯅ ꯍꯧꯔꯛꯂꯒ ꯐꯥꯒꯠꯄ ꯉꯝꯈꯤꯕꯅꯤ꯫ ꯐꯥꯔꯕ ꯃꯇꯨꯡꯗ ꯃꯍꯥꯛ ꯃꯁꯤꯡ ꯌꯥꯝꯂꯕ ꯃꯤꯌꯥꯝꯅ ꯃꯐꯤ ꯐꯨꯔꯤꯠ ꯂꯧꯊꯣꯛꯂꯒ ꯅꯤꯡꯊꯤꯖꯅ ꯐꯨꯕꯒꯤ ꯚꯤꯗꯤꯑꯣ ꯀ꯭ꯂꯤꯞꯄꯤꯡ ꯁꯣꯁꯤꯌꯦꯜ ꯃꯦꯗꯤꯌꯥꯗ ꯊꯥꯒꯠꯂꯛꯄ ꯃꯤꯌꯥꯝꯅ ꯊꯦꯡꯅꯈꯤ꯫ ꯃꯈꯣꯏꯗꯒꯤ ꯍꯦꯔꯣꯏꯟ, ꯕ꯭ꯔꯥꯎꯟ ꯁꯨꯒꯔ ꯃꯌꯥꯝ ꯑꯃꯁꯨ ꯐꯪꯉꯤ ꯍꯥꯏꯔꯤ꯫ ꯍꯥꯏꯔꯤꯕ ASI ꯑꯁꯤ ꯅꯝꯕꯔ 4ꯁꯨ ꯌꯥꯝꯅ ꯇꯣꯏꯅ ꯐꯥꯕ ꯑꯗꯨꯒ ꯂꯂꯣꯟꯕꯁꯨ ꯑꯣꯏꯕ ꯃꯤꯑꯣꯏꯅꯤ ꯍꯥꯏꯅꯁꯨ ꯃꯈꯥ ꯇꯥꯔꯤ꯫ ꯁ꯭ꯇꯦꯠ ꯑꯁꯤꯗ ꯀꯣꯚꯤꯗ ꯅꯥꯔꯨꯔꯒ ꯐꯒꯠꯂꯛꯈ꯭ꯔꯕ ꯃꯤꯑꯣꯏꯁꯤꯡ ꯗꯤꯁꯆꯥꯔꯖ ꯇꯧꯕ ꯃꯇꯝꯗ ꯉꯥꯛꯅ ꯆꯠꯀꯗꯕ ꯀꯥꯡꯂꯣꯟꯁꯤꯡ ꯃꯅꯤꯄꯨꯔ ꯒꯣꯚꯔꯟꯃꯦꯟꯠꯀꯤ ꯍꯦꯜꯊ ꯗꯤꯄꯥꯔꯠꯃꯦꯟꯠꯅ ꯑꯣꯔꯗꯔ ꯑꯃ ꯊꯣꯛꯇꯨꯅ ꯅꯧꯅ ꯁꯦꯝꯗꯣꯛꯈ꯭ꯔꯦ꯫ ꯍꯦꯜꯊ ꯁꯔꯚꯤꯁꯦꯁꯀꯤ ꯗꯥꯏꯔꯦꯛꯇꯔ ꯗꯣꯛꯇꯔ K ꯔꯥꯖꯣꯅ ꯈꯨꯌꯦꯛ ꯄꯤꯗꯨꯅ ꯊꯣꯛꯈꯤꯕ ꯑꯣꯔꯗꯔꯁꯤꯡꯒꯤ ꯃꯇꯨꯡ ꯏꯟꯅ, ꯂꯥꯏꯑꯣꯡ ꯑꯃꯠꯇ ꯎꯠꯊꯣꯛꯇꯕ ꯄꯦꯁꯦꯟꯠꯁꯤꯡꯒꯤ ꯑꯣꯏꯅ ꯁꯦꯝꯄꯜ ꯂꯧꯈꯤꯕ ꯅꯨꯃꯤꯠꯇꯒꯤ ꯄꯥꯔꯒ ꯅꯨꯃꯤꯠ 10ꯅꯤ ꯍꯣꯝ ꯑꯥꯏꯁꯣꯂꯦꯁꯟ ꯇꯧꯗꯨꯅ ꯂꯩꯒꯗꯕꯅꯤ꯫ ꯃꯊꯪꯒꯤ ꯅꯨꯃꯤꯠ 11ꯅꯤꯁꯨꯕ ꯅꯨꯃꯤꯠꯇꯒꯤ ꯗꯤꯁꯆꯥꯔꯖ ꯇꯧꯕ ꯌꯥꯔꯒꯅꯤ꯫ ꯂꯣꯏꯅꯅ ꯗꯤꯁꯆꯥꯔꯖ ꯇꯧꯔꯕ ꯃꯇꯨꯡꯗ ꯑꯃꯨꯛ ꯍꯟꯅ ꯇꯦꯁ ꯇꯧꯕꯒꯤ ꯃꯊꯧ ꯇꯥꯗꯦ꯫ ꯂꯥꯏꯑꯣꯡ ꯈꯔ ꯎꯠꯊꯣꯛꯄ ꯃꯤꯑꯣꯏꯁꯤꯡꯒꯤ ꯑꯣꯏꯅ ꯀꯣꯚꯤꯗ ꯀꯦꯌꯔ ꯐꯦꯁꯤꯂꯤꯇꯤꯗ ꯃꯤꯡ ꯆꯟꯗꯨꯅ ꯂꯩꯒꯗꯕꯅꯤ꯫ ꯂꯣꯏꯅꯅ ꯇꯦꯝꯄꯔꯦꯆꯔ ꯑꯃꯗꯤ ꯄꯜꯁ ꯑꯣꯛꯁꯤꯃꯤꯇꯔ ꯆꯥꯡ ꯅꯥꯏꯅ ꯑꯣꯟꯒꯗꯕꯅꯤ꯫ ꯅꯨꯃꯤꯠ 10ꯅꯤ ꯑꯥꯏꯁꯣꯂꯦꯁꯟ ꯇꯧꯗꯨꯅ ꯂꯩꯔꯕ ꯃꯇꯨꯡꯗ ꯍꯧꯈꯤꯕ ꯅꯨꯃꯤꯠ 3ꯅꯤ ꯂꯥꯏꯑꯣꯡ ꯑꯃꯠꯇ ꯎꯠꯊꯣꯛꯇ꯭ꯔꯕꯗꯤ ꯗꯤꯁꯆꯥꯔꯖ ꯇꯧꯕ ꯌꯥꯒꯅꯤ꯫ ꯗꯤꯁꯆꯥꯔꯖ ꯇꯧꯕ ꯃꯇꯝꯗ ꯑꯃꯨꯛ ꯍꯟꯅ ꯇꯦꯁ ꯇꯧꯕꯒꯤ ꯃꯊꯧ ꯇꯥꯗꯦ꯫ ꯑꯗꯨꯝ ꯑꯣꯏꯅꯃꯛ, ꯃꯈꯥ ꯇꯥꯅ ꯌꯨꯝꯗ ꯅꯨꯃꯤꯠ 7ꯅꯤ ꯑꯃꯒ ꯍꯣꯝ ꯑꯥꯏꯁꯣꯂꯦꯁꯟ ꯇꯧꯗꯨꯅ ꯂꯩꯒꯗꯕꯅꯤ꯫ ꯍꯣꯝ ꯑꯥꯏꯁꯣꯂꯦꯁꯟ ꯇꯧꯗꯨꯅ ꯂꯩꯔꯤꯉꯩ ꯃꯅꯨꯡꯗ ꯍꯛꯆꯥꯡ ꯁꯥꯒꯠꯄ, ꯂꯥꯏꯍꯧ ꯍꯧꯕ, ꯂꯣꯛ ꯈꯨꯕ ꯑꯃꯗꯤ ꯁꯣꯔ ꯍꯣꯟꯕ ꯋꯥꯕꯅꯆꯤꯡꯕ ꯂꯥꯏꯑꯣꯡꯁꯤꯡ ꯎꯠꯊꯣꯔꯛꯂꯕꯗꯤ ꯀꯣꯚꯤꯗ ꯀꯟꯇ꯭ꯔꯣꯜ ꯔꯨꯝꯒꯤ ꯍꯦꯜꯞꯂꯥꯏꯟ ꯅꯝꯕꯔ 18003453818ꯇ ꯄꯥꯎ ꯐꯥꯎꯔꯛꯀꯗꯕꯅꯤ ꯍꯥꯏꯔꯤ꯫ ꯂꯥꯏꯑꯣꯡ ꯈꯔ ꯍꯦꯟꯅ ꯎꯠꯊꯣꯛꯄ ꯑꯗꯨꯕꯨ ꯑꯣꯛꯁꯤꯖꯦꯟ ꯁꯄꯣꯔꯠꯀꯤ ꯃꯊꯧ ꯇꯥꯗꯕ ꯃꯤꯑꯣꯏꯁꯤꯡꯒꯤ ꯑꯣꯏꯅ ꯅꯨꯃꯤꯠ 10ꯅꯤ ꯀꯣꯚꯤꯗ ꯁꯦꯟꯇꯔꯗ ꯑꯥꯏꯁꯣꯂꯦꯁꯟ ꯇꯧꯗꯨꯅ ꯂꯩꯒꯅꯤ꯫ ꯂꯣꯏꯅꯅ 10ꯅꯤꯁꯨꯕ ꯅꯨꯃꯤꯠꯇ ꯂꯥꯏꯑꯣꯡ ꯑꯃꯠꯇ ꯂꯩꯇ꯭ꯔꯕ ꯑꯃꯗꯤ ꯑꯣꯛꯁꯤꯖꯦꯟ ꯀꯟꯁꯦꯟꯇ꯭ꯔꯦꯁꯟ ꯍꯟꯊꯔꯕꯗꯤ ꯗꯤꯁꯆꯥꯔꯖ ꯇꯧꯕ ꯌꯥꯒꯅꯤ꯫ ꯑꯗꯨꯝ ꯑꯣꯏꯅꯃꯛ, ꯅꯨꯃꯤꯠ 7ꯅꯤꯗꯤ ꯍꯣꯝ ꯑꯥꯏꯁꯣꯂꯦꯁꯟ ꯇꯧꯗꯨꯅ ꯂꯩꯈꯤꯒꯗꯕꯅꯤ꯫ ꯂꯥꯏꯑꯣꯡ ꯀꯥ ꯍꯦꯟꯅ ꯎꯠꯊꯣꯛꯄ ꯑꯃꯗꯤ ꯑꯣꯛꯁꯤꯖꯦꯟ ꯃꯊꯧ ꯇꯥꯕ ꯑꯅꯥꯕꯁꯤꯡꯒꯤ ꯑꯣꯏꯅ ꯍꯣꯁꯄꯤꯇꯥꯜꯗ ꯂꯥꯌꯦꯡꯗꯨꯅ ꯂꯩꯒꯗꯕꯅꯤ꯫ ꯂꯣꯏꯅꯅ ꯂꯥꯏꯍꯧ ꯂꯩꯇ꯭ꯔꯕ ꯑꯃꯗꯤ ꯑꯣꯛꯁꯤꯖꯦꯟ ꯊꯦꯔꯥꯄꯤ ꯃꯊꯧ ꯇꯥꯗ꯭ꯔꯕ ꯅꯨꯃꯤꯠ 3ꯅꯤꯒꯤ ꯃꯇꯨꯡꯗ ꯗꯤꯁꯆꯥꯔꯖ ꯇꯧꯕ ꯌꯥꯒꯅꯤ꯫ ꯃꯈꯣꯏꯒꯤ ꯑꯣꯏꯅꯁꯨ ꯗꯤꯁꯆꯥꯔꯖ ꯇꯧꯕꯗ ꯇꯦꯁ ꯇꯧꯕꯒꯤ ꯃꯊꯧ ꯇꯥꯗꯦ꯫ ꯑꯗꯨꯝ ꯑꯣꯏꯅꯃꯛ ꯅꯨꯃꯤꯠ 7ꯅꯤ ꯍꯣꯝ ꯑꯥꯏꯁꯣꯂꯦꯁꯟ ꯇꯧꯗꯨꯅ ꯂꯩꯒꯗꯕꯅꯤ ꯍꯥꯏꯔꯤ꯫ HIV ꯑꯃꯗꯤ ꯑꯣꯔꯒꯥꯟ ꯇ꯭ꯔꯥꯟꯁꯄ꯭ꯂꯥꯟꯠꯅꯆꯤꯡꯕ ꯇꯧꯗꯨꯅ ꯏꯃꯨꯌꯦꯜ ꯁꯣꯟꯕ ꯑꯅꯥꯕꯁꯤꯡꯒꯤ ꯑꯣꯏꯅꯗꯤ ꯍꯣꯁꯄꯤꯇꯥꯜꯗ ꯂꯥꯌꯦꯡ ꯆꯠꯊꯔꯕ ꯃꯇꯨꯡꯗ RT-PCR test negative ꯑꯣꯏꯔꯕ ꯈꯛꯇꯗ ꯗꯤꯁꯆꯥꯔꯖ ꯇꯧꯕ ꯌꯥꯒꯅꯤ ꯍꯥꯏꯔꯤ꯫ ꯀꯣꯚꯤꯗ-19ꯒꯤ ꯑꯅꯤꯁꯨꯕ ꯋꯦꯕꯅ ꯃꯅꯤꯄꯨꯔꯗ ꯃꯤꯑꯣꯏ ꯀꯌꯥ ꯁꯤꯍꯜꯂꯛꯄ ꯑꯃꯁꯨꯡ ꯅꯣꯡꯃ ꯀꯥꯡꯗꯅ ꯃꯤꯑꯣꯏ ꯀꯌꯥ ꯑꯃ ꯄꯣꯖꯤꯇꯤꯚ ꯑꯣꯏꯈꯠꯂꯛꯄꯅ ꯃꯔꯝ ꯑꯣꯏꯔꯗꯨꯅ ꯃꯤꯌꯥꯝꯅ ꯊꯦꯡꯅꯔꯤꯕ ꯑꯋꯥꯕꯗ ꯃꯇꯦꯡ ꯄꯥꯡꯕꯤꯅꯅꯕ ꯆꯤꯐ ꯃꯤꯅꯤꯁꯇꯔꯒꯤ ꯀꯣꯚꯤꯗ-19 ꯔꯤꯂꯤꯐ ꯐꯟꯗ ꯌꯨꯅꯥꯀꯣ ꯁ꯭ꯀꯨꯜꯒꯤ ꯆꯦꯌꯔꯃꯦꯟ N ꯏꯔꯥꯕꯟꯇꯅ ꯉꯔꯥꯡ ꯂꯨꯄꯥ ꯂꯥꯈ 2ꯒꯤ ꯁꯦꯟꯐꯝ ꯗꯣꯅꯦꯠ ꯇꯧꯈ꯭ꯔꯦ꯫ ꯁꯦꯟꯐꯝ ꯑꯁꯤ ꯉꯔꯥꯡ N ꯏꯔꯥꯕꯟꯇꯅ ꯆꯤꯐ ꯃꯤꯅꯤꯁꯇꯔꯒꯤ ꯕꯪꯒ꯭ꯂꯣꯗ ꯍꯛꯊꯦꯡꯅꯅ ꯆꯠꯇꯨꯅ ꯆꯤꯐ ꯃꯤꯅꯤꯁꯇꯔ N ꯕꯤꯔꯦꯟꯒꯤ ꯃꯈꯨꯠꯇ ꯁꯤꯟꯅꯈꯤ꯫ ꯁ꯭ꯇꯦꯠ ꯑꯁꯤꯗ ꯊꯣꯛꯂꯤꯕ ꯈ꯭ꯋꯥꯏꯗꯒꯤ ꯁꯥꯊꯤꯕ ꯂꯥꯏꯆꯠ ꯑꯁꯤꯒꯤ ꯃꯇꯥꯡꯗ ꯆꯤꯐ ꯃꯤꯅꯤꯁꯇꯔ ꯅꯣꯡꯊꯣꯝꯕꯝ ꯕꯤꯔꯦꯟꯅ ꯂꯧꯈꯠꯂꯤꯕ ꯈꯣꯡꯊꯥꯡꯁꯤꯡꯕꯨ ꯄꯨꯛꯆꯦꯜ ꯁꯦꯡꯅ ꯁꯧꯒꯠꯄꯒꯤ ꯋꯥꯐꯝꯁꯨ N ꯏꯔꯥꯕꯟꯇꯅ ꯐꯣꯡꯗꯣꯛꯈꯤ꯫ ꯀꯣꯚꯤꯗ-19 ꯇꯦꯁ ꯇꯧꯅꯅꯕ ꯁꯦꯝꯄꯜ ꯂꯧꯈꯤꯕ ꯆꯌꯣꯜ ꯑꯃ ꯐꯥꯖꯤꯜꯂꯛꯇꯨꯅ ꯑꯅꯥꯕꯒꯤ ꯂꯥꯏꯑꯣꯡ ꯑꯃ ꯐꯥꯎꯕ ꯎꯠꯂꯛꯇ꯭ꯔꯕ ꯐꯥꯎꯕꯗ ꯔꯤꯖꯜꯠ ꯐꯪꯅꯗ꯭ꯔꯦ ꯍꯥꯏꯕꯒꯤ ꯋꯥꯀꯠ ꯂꯥꯛꯂꯦ꯫ ꯈꯨꯟꯗ꯭ꯔꯥꯛꯄꯝ ACꯒꯤ ꯃꯅꯨꯡꯗ ꯂꯩꯔꯤꯕ ꯆꯤꯡꯈꯨ ꯁꯦꯀꯦꯟ ꯋꯦꯕ ꯀꯣꯚꯤꯗ-19 ꯇꯥꯛꯁ ꯐꯣꯔꯁꯀꯤ ꯀꯟꯚꯦꯅꯔ ꯖꯣꯟ ꯃꯍꯦꯁ ꯁꯦꯟꯖꯝꯅ ꯐꯣꯡꯗꯣꯔꯛꯄꯗ, ꯍꯧꯈꯤꯕ ꯃꯦꯒꯤ ꯇꯥꯔꯤꯛ 24 ꯅꯤꯡꯊꯧꯀꯥꯕ ꯅꯨꯃꯤꯠꯇ ꯆꯤꯡꯈꯨ ꯈꯨꯜꯗ ꯄꯣꯖꯤꯇꯤꯚ ꯑꯣꯏꯕ ꯃꯤꯑꯣꯏ ꯈꯔ ꯌꯥꯎꯔꯛꯄꯗꯒꯤ ꯃꯈꯣꯏꯒꯤ ꯀꯣꯟꯇꯦꯛ ꯇ꯭ꯔꯦꯁꯤꯡꯗ ꯃꯤꯑꯣꯏ 26 ꯀꯣꯚꯤꯗ-19 ꯇꯦꯁꯇꯤꯡ ꯇꯧꯅꯕ ꯁꯦꯝꯄꯜ ꯂꯧꯈꯤꯕꯅꯤ꯫ ꯆꯤꯡꯈꯨ ꯀꯝꯃꯨꯅꯤꯇꯤ ꯍꯣꯜꯗ ꯃꯔꯤ ꯂꯩꯅꯕ ꯍꯦꯜꯊ ꯗꯤꯄꯥꯔꯠꯃꯦꯟꯠꯀꯤ ꯃꯤꯑꯣꯏꯁꯤꯡ ꯂꯥꯛꯂꯒ ꯃꯤꯑꯣꯏ 26 ꯑꯁꯤꯒꯤ ꯁꯦꯝꯄꯜ ꯑꯁꯤ ꯂꯧꯈꯤꯕꯅꯤ꯫ ꯃꯤꯑꯣꯏꯁꯤꯡ ꯑꯁꯤꯒꯤ ꯇꯦꯁꯇꯤꯡ ꯇꯧꯕꯒꯤ ꯔꯤꯄꯣꯔꯠ ꯑꯁꯤ ꯃꯍꯧꯁꯥꯒꯨꯝꯅ ꯅꯨꯃꯤꯠ 3ꯅꯤꯒꯤ ꯃꯅꯨꯡꯗ ꯂꯥꯛꯀꯅꯤ ꯍꯥꯏꯗꯨꯅ ꯇꯦꯁ ꯇꯧꯈꯤꯕ ꯃꯤꯌꯥꯝ ꯑꯃꯗꯤ ꯀꯣꯚꯤꯗ ꯇꯥꯁ꯭ꯛ ꯐꯣꯔꯁꯅ ꯉꯥꯏꯗꯨꯅ ꯂꯩꯈꯤ꯫ ꯑꯗꯨꯝ ꯑꯣꯏꯅꯃꯛ, ꯃꯤꯌꯥꯝꯅ ꯄꯥꯅꯔꯤꯕ ꯅꯨꯃꯤꯠ ꯑꯁꯤꯒꯤ ꯔꯤꯄꯣꯔꯠꯇ ꯈꯨꯡꯒꯪ ꯑꯁꯤꯒꯤ ꯃꯤꯑꯣꯏꯁꯤꯡꯒꯤ ꯇꯦꯁ ꯇꯧꯈꯤꯕꯒꯤ ꯔꯤꯖꯜ ꯌꯥꯎꯔꯛꯈꯤꯗꯦ꯫ ꯃꯊꯪꯒꯤ ꯅꯨꯃꯤꯠꯇ ꯉꯥꯏꯕꯗꯁꯨ ꯌꯥꯎꯔꯛꯇꯕꯗꯨꯅ ꯉꯁꯤ ꯐꯥꯎꯕꯗ ꯃꯤꯑꯣꯏ 26 ꯑꯁꯤ ꯀꯅꯥ ꯀꯅꯥ ꯄꯣꯖꯤꯇꯤꯚ ꯑꯣꯏꯔꯤ, ꯀꯅꯥ ꯀꯅꯥꯅ ꯅꯦꯒꯦꯇꯤꯚ ꯑꯣꯏꯔꯤꯕꯒꯦ ꯍꯥꯏꯕꯗꯨ ꯈꯪꯕ ꯉꯝꯗꯅ ꯂꯥꯛꯂꯤ ꯍꯥꯏꯔꯤ꯫ ꯃꯃꯥꯡꯗ ꯇꯦꯁ ꯇꯧꯈꯤꯕꯗꯗꯤ ꯁꯦꯝꯄꯜ ꯂꯧꯈꯤꯕ ꯅꯨꯃꯤꯠ 3ꯅꯤ ꯁꯨꯕꯗ ꯔꯤꯄꯣꯔꯠ ꯂꯥꯛꯈꯤ, ꯑꯗꯨꯕꯨ ꯍꯟꯗꯛ ꯁꯦꯝꯄꯜ ꯂꯧꯈꯤꯕ ꯑꯁꯤꯗꯤ ꯆꯌꯣꯜ ꯑꯃ ꯐꯥꯔꯛꯂꯕ ꯃꯇꯝ ꯐꯥꯎꯕꯗ ꯇꯦꯁ ꯇꯧꯈꯤꯕꯒꯤ ꯔꯤꯄꯣꯔꯠ ꯐꯪꯍꯟꯕ ꯉꯝꯗꯕ ꯑꯁꯤ ꯂꯥꯏꯕꯛ ꯊꯤꯕꯅꯤ꯫ ꯍꯤꯔꯝ ꯑꯁꯤꯒ ꯃꯔꯤ ꯂꯩꯅꯅ ꯏꯝꯐꯥꯜ ꯏꯁꯀꯤ ꯆꯤꯐ ꯃꯦꯗꯤꯀꯦꯜ ꯑꯣꯐꯤꯁꯥꯔꯗꯁꯨ ꯇꯥꯁ꯭ꯛ ꯐꯣꯔꯁꯀꯤ ꯃꯥꯏꯀꯩꯗꯒꯤ ꯑꯏꯕ ꯆꯦꯔꯣꯜ ꯑꯃ ꯃꯦꯒꯤ ꯇꯥꯔꯤꯛ 28ꯗ ꯄꯤꯗꯨꯅ ꯃꯤꯑꯣꯏꯁꯤꯡ ꯑꯗꯨꯒꯤ ꯔꯤꯄꯣꯔꯠ ꯑꯊꯨꯕꯗ ꯐꯪꯍꯟꯕꯤꯅꯅꯕ ꯍꯥꯏꯖꯈꯤꯕ ꯂꯩꯈ꯭ꯔꯦ ꯍꯥꯏꯈꯤ꯫ ꯂꯝꯗꯤꯡ ꯑꯦꯖꯨꯀꯦꯇꯦꯗ ꯋꯦꯜꯐꯤꯌꯔ ꯑꯦꯁꯣꯁꯤꯌꯦꯁꯟ ꯂꯦꯋꯥꯒꯤ ꯊꯧꯃꯤꯁꯤꯡꯅ ꯂꯝꯂꯛꯀꯤ ꯁꯥ ꯎꯆꯦꯛ ꯂꯥꯡ ꯊꯥꯛꯇꯨꯅ ꯐꯥꯕ ꯀꯥꯡꯕꯨꯒꯤ ꯃꯊꯛꯇ ꯆꯠꯊꯔꯛꯄ ꯈꯣꯡꯖꯪꯒꯤ ꯃꯅꯨꯡ ꯆꯟꯅ ꯅꯍꯥꯟ ꯅꯨꯡꯊꯤꯜ ꯂꯝꯗꯤꯡ ꯑꯃꯗꯤ ꯁꯉꯥꯏ ꯌꯨꯝꯐꯝꯒꯤ ꯂꯧꯕꯨꯛꯇ ꯎꯆꯦꯛ ꯐꯥꯅꯅꯕ ꯊꯥꯛꯂꯝꯕ ꯂꯥꯡꯁꯤꯡ ꯂꯦꯋꯥꯒꯤ ꯊꯧꯃꯤꯁꯤꯡꯅ ꯈꯣꯝꯒꯠꯈ꯭ꯔꯦ, ꯑꯗꯨꯒ ꯂꯥꯡ ꯊꯥꯛꯂꯝꯕ ꯃꯤꯑꯣꯏꯁꯤꯡ ꯑꯗꯨꯗꯤ ꯆꯦꯟꯈ꯭ꯔꯦ꯫ ꯂꯦꯋꯥꯒꯤ ꯄ꯭ꯔꯁꯤꯗꯦꯟꯠ ꯑꯦꯁ ꯑꯣꯖꯤꯠꯅ ꯐꯣꯡꯗꯣꯔꯛꯈꯤꯕꯗ, ꯈꯨꯡꯒꯪ ꯂꯝꯗ ꯂꯩꯕ ꯀ꯭ꯂꯕ, ꯑꯦꯁꯣꯁꯤꯌꯦꯁꯟ ꯑꯃꯗꯤ ꯑꯣꯔꯒꯅꯥꯏꯖꯦꯁꯟꯁꯤꯡꯅ ꯂꯝꯂꯛꯀꯤ ꯁꯥ ꯎꯆꯦꯛ ꯀꯟꯅꯅꯕ ꯊꯕꯛ ꯄꯥꯏꯈꯠꯃꯤꯟꯅꯁꯤ, ꯑꯃꯒ ꯑꯃꯒ ꯑꯉꯝꯕ ꯃꯇꯦꯡ ꯄꯥꯡꯅꯗꯨꯅ ꯃꯍꯧꯁꯥꯒꯤ ꯈꯜ ꯉꯥꯛꯇꯨꯅ ꯊꯝꯁꯤ ꯍꯥꯏꯈꯤ꯫ ꯄꯥꯀꯤꯁꯇꯥꯟ, ꯕꯪꯒ꯭ꯂꯥꯗꯦꯁ ꯑꯃꯗꯤ ꯑꯐꯒꯥꯅꯤꯁꯇꯥꯟꯅꯆꯤꯡꯕ ꯂꯩꯕꯥꯛꯁꯤꯡꯗꯒꯤ ꯏꯟꯗꯤꯌꯥꯗ ꯆꯪꯂꯛꯈꯤꯕ ꯃꯨꯁꯂꯤꯝ ꯅꯠꯇꯕ ꯍꯤꯟꯗꯨ, ꯁꯤꯈ, ꯖꯦꯟ ꯑꯃꯗꯤ ꯕꯨꯙꯤꯁ ꯂꯥꯏꯅꯤꯡ ꯆꯠꯄ ꯃꯤꯑꯣꯏꯁꯤꯡꯅ ꯂꯩꯕꯥꯛ ꯑꯁꯤꯒꯤ ꯁꯤꯇꯤꯖꯟ ꯑꯣꯏꯅꯅꯕꯒꯤꯗꯃꯛꯇ ꯃꯤꯅꯤꯁꯇ꯭ꯔꯤ ꯑꯣꯐ ꯍꯣꯝ ꯑꯦꯐꯤꯌꯔꯁꯅ ꯑꯦꯄ꯭ꯂꯤꯀꯦꯁꯟ ꯀꯧꯈ꯭ꯔꯦ꯫ ꯍꯤꯔꯝ ꯑꯁꯤꯒ ꯃꯔꯤ ꯂꯩꯅꯅ ꯌꯨꯅꯤꯌꯟ ꯍꯣꯝ ꯃꯤꯅꯤꯁꯇ꯭ꯔꯤꯅ ꯁꯤꯇꯤꯖꯟꯁꯤꯞ ꯑꯦꯛ 1955 ꯑꯃꯗꯤ ꯑꯦꯛ ꯑꯁꯤꯒꯤ ꯃꯈꯥꯗ ꯀꯨꯝꯖꯥ ꯏꯪ 2009ꯗ ꯁꯦꯝꯈꯤꯕ ꯔꯨꯜꯒꯤ ꯃꯈꯥꯗ ꯑꯣꯔꯗꯔ ꯑꯃ ꯊꯣꯛꯈ꯭ꯔꯦ꯫ ꯇꯧꯏꯒꯨꯝꯁꯨꯡ ꯑꯣꯔꯗꯔ ꯑꯁꯤ ꯀꯨꯝꯖꯥ ꯏꯪ 2019ꯗ ꯏꯟꯗꯤꯌꯥꯒꯤ ꯄꯥꯔꯂꯤꯌꯥꯃꯦꯟꯠꯅ ꯄꯥꯁ ꯇꯧꯈꯤꯕ ꯁꯤꯇꯤꯖꯟꯁꯤꯞ ꯑꯦꯃꯦꯟꯗꯃꯦꯟꯠ ꯑꯦꯛꯀꯗꯤ ꯀꯔꯤꯒꯨꯝꯕ ꯍꯤꯔꯝ ꯑꯃꯠꯇꯗ ꯃꯔꯤ ꯂꯩꯅꯗꯦ ꯍꯥꯏꯔꯤ꯫ ꯁꯤꯚꯤꯜ ꯑꯦꯚꯤꯌꯦꯁꯟ ꯃꯤꯅꯤꯁꯇ꯭ꯔꯤꯒꯤ ꯃꯥꯏꯀꯩꯗꯒꯤ ꯐ꯭ꯂꯥꯏꯠ ꯑꯇꯣꯡꯃꯜ ꯑꯣꯏꯅ ꯈ꯭ꯋꯥꯏꯗꯒꯤ ꯅꯦꯝꯅ ꯂꯧꯔꯝꯕ ꯃꯃꯜꯗꯒꯤ ꯆꯥꯗ 13ꯗꯒꯤ 16 ꯐꯥꯎꯕ ꯍꯦꯟꯒꯠꯂꯒꯅꯤ ꯍꯥꯏꯅ ꯂꯥꯎꯊꯣꯛꯈꯤꯕꯒ ꯂꯣꯏꯅꯅ ꯃꯤꯅꯤꯠ 40ꯒꯤ ꯃꯅꯨꯡꯗ ꯄꯥꯏꯒꯗꯕ ꯐ꯭ꯂꯥꯏꯠꯀꯤ ꯑꯇꯣꯡꯃꯜ ꯑꯃꯗꯤ ꯃꯤꯅꯤꯠ 40ꯗꯒꯤ ꯃꯤꯅꯤꯠ 60 ꯐꯥꯎꯕ ꯍꯦꯟꯒꯠꯂꯦ꯫ ꯃꯤꯅꯤꯠ 60ꯗꯒꯤ ꯍꯦꯟꯅ ꯄꯥꯏꯒꯗꯕ ꯐ꯭ꯂꯥꯏꯠꯀꯤ ꯑꯇꯣꯡꯃꯜꯗꯤ ꯑꯍꯣꯡꯕ ꯂꯩꯇ꯭ꯔꯤ ꯍꯥꯏꯅ ꯑꯦꯖꯦꯟꯁꯤꯒꯤ ꯄꯥꯎ ꯑꯃꯅ ꯐꯣꯡꯗꯣꯔꯛꯂꯤ꯫ ꯃꯅꯤꯄꯨꯔꯗ ꯂꯩꯔꯤꯕ ꯂꯅꯥꯏ ꯍꯣꯁꯄꯤꯇꯥꯜꯁꯤꯡꯅ ꯀꯣꯚꯤꯗ ꯂꯥꯌꯦꯡꯕꯗ ꯂꯧꯒꯗꯕ ꯑꯈꯟꯅꯕ ꯃꯃꯜ ꯂꯩꯉꯥꯛꯅ ꯑꯣꯔꯗꯔ ꯊꯣꯛꯇꯨꯅ ꯂꯦꯞꯈ꯭ꯔꯕ ꯇꯨꯡꯗ, ꯀꯕꯣ ꯂꯩꯀꯥꯏꯗ ꯂꯩꯕ ꯔꯥꯖ ꯃꯦꯗꯤꯁꯤꯇꯤ ꯍꯣꯁꯄꯤꯇꯥꯜ ꯑꯁꯤꯗꯗꯤ ꯂꯩꯉꯥꯛꯅ ꯂꯦꯞꯈꯤꯕ ꯃꯃꯜꯗꯒꯤ ꯍꯦꯟꯒꯠꯅ ꯂꯧꯔꯝꯂꯦ ꯍꯥꯏꯅ ꯃꯅꯤꯄꯨꯔꯤ ꯁ꯭ꯇꯨꯗꯦꯟꯠ ꯐꯦꯗꯔꯦꯁꯟ, MSFꯅ ꯃꯔꯥꯜ ꯁꯤꯔꯛꯂꯤ꯫ ꯚꯔꯆꯨꯋꯦꯜ ꯑꯣꯏꯅ ꯄꯥꯡꯊꯣꯛꯄ ꯄꯥꯎꯒꯤ ꯃꯤꯐꯝ ꯑꯃꯗ ꯋꯥ ꯉꯥꯡꯂꯗꯨꯅ MSFꯀꯤ ꯖꯦꯅꯔꯦꯜ ꯁꯦꯀ꯭ꯔꯦꯇꯔꯤ ꯍꯤꯖꯝ ꯔꯣꯁꯟꯅ ꯍꯥꯏ, ꯂꯝꯗꯝ ꯑꯁꯤꯗ ꯆꯂꯥꯏꯔꯤꯕ ꯂꯅꯥꯏ ꯍꯣꯁꯄꯤꯇꯥꯜꯁꯤꯡꯅ ꯀꯣꯚꯤꯗ ꯂꯥꯏꯆꯠ ꯂꯥꯌꯦꯡꯕꯗ ꯃꯔꯝ ꯆꯥꯗꯅ ꯁꯦꯜ ꯌꯥꯝꯅ ꯂꯧꯔꯦ ꯍꯥꯏꯕ ꯃꯥꯏꯀꯩ ꯀꯌꯥꯗꯒꯤ ꯃꯤꯌꯥꯝꯒꯤ ꯀꯝꯄ꯭ꯂꯦꯟ ꯂꯥꯛꯄꯗꯒꯤ MSFꯅꯁꯨ ꯂꯩꯉꯥꯛꯇ ꯆꯞ ꯆꯥꯕ ꯃꯃꯜ ꯑꯃ ꯂꯦꯞꯊꯣꯛꯅꯅꯕ ꯇꯛꯁꯤꯟꯈꯤꯕꯅꯤ꯫ ꯃꯗꯨꯒꯤ ꯄꯥꯎꯈꯨꯝ ꯑꯣꯏꯅ ꯃꯅꯤꯄꯨꯔ ꯂꯩꯉꯥꯛꯅ ꯊꯥ ꯑꯁꯤꯒꯤ ꯇꯥꯔꯤꯛ 26ꯇ ꯑꯣꯔꯗꯔ ꯑꯃ ꯊꯣꯛꯇꯨꯅ ꯂꯅꯥꯏ ꯍꯣꯁꯄꯤꯇꯥꯜꯁꯤꯡꯅ ꯀꯣꯚꯤꯗ ꯂꯥꯌꯦꯡꯕꯗ ꯂꯧꯒꯗꯕ ꯁꯦꯟꯐꯝꯁꯤꯡ ꯂꯦꯞꯊꯣꯛꯇꯨꯅ ꯊꯝꯈꯤ꯫ ꯂꯩꯉꯥꯛꯀꯤ ꯑꯐꯕ ꯈꯣꯡꯊꯥꯡ ꯑꯁꯤꯕꯨ ꯁꯧꯒꯠꯄ ꯑꯣꯏꯅ ꯃꯇꯨꯡ ꯇꯥꯔꯛꯄꯗ ꯂꯅꯥꯏꯒꯤ ꯍꯣꯁꯄꯤꯇꯥꯜꯁꯤꯡꯅ ꯁꯦꯜ ꯍꯦꯟꯅ ꯂꯧꯔꯝꯂꯕꯗꯤ ꯃꯤꯌꯥꯝꯅ MSFꯅ MSFꯇ ꯄꯥꯎ ꯄꯤꯕꯤꯔꯛꯅꯅꯕ ꯍꯦꯜꯞꯂꯥꯏꯟ ꯅꯝꯕꯔ ꯍꯥꯡꯗꯣꯛꯇꯨꯅ ꯊꯝꯈꯤ꯫ ꯉꯔꯥꯡ ꯍꯦꯜꯞꯂꯥꯏꯟ ꯅꯝꯕꯔ ꯑꯁꯤꯗ ꯃꯤꯌꯥꯝꯅ ꯀꯣꯜ ꯇꯧꯔꯛꯇꯨꯅ ꯔꯥꯖ ꯃꯦꯗꯤꯁꯤꯇꯤ ꯍꯣꯁꯄꯤꯇꯥꯜꯗ ꯂꯩꯉꯥꯛꯀꯤ ꯑꯣꯔꯗꯔꯒꯤ ꯋꯥꯡꯃꯗ ꯁꯦꯜ ꯍꯦꯟꯅ ꯂꯧꯔꯦ ꯍꯥꯏꯅ ꯄꯥꯎ ꯄꯤꯔꯛꯈꯤ꯫ ꯄꯥꯎ ꯑꯁꯤ ꯍꯦꯛ ꯐꯪꯕꯒ MSFꯀꯤ ꯑꯈꯟꯅꯕ ꯃꯤꯍꯨꯠ ꯀꯥꯡꯕꯨ ꯑꯃꯅ ꯍꯣꯁꯄꯤꯇꯥꯜ ꯑꯁꯤꯗ ꯍꯛꯊꯦꯡꯅꯅ ꯆꯠꯇꯨꯅ ꯌꯦꯡꯁꯤꯜꯂꯨꯕꯗ ꯀꯣꯚꯤꯗ ꯄꯦꯁꯦꯟꯠꯁꯤꯡꯅ ꯚꯦꯟꯇꯤꯂꯦꯇꯔ ꯈꯛ ꯁꯤꯖꯤꯟꯅꯕꯒꯤ ꯆꯥꯔꯖ ꯑꯁꯤ ꯄꯨꯡ ꯑꯃꯗ ꯂꯨꯄꯥ 1000 ꯂꯧꯗꯨꯅ ꯂꯩꯔꯝꯕ ꯊꯦꯡꯅꯈꯤꯕꯅꯤ꯫ ꯂꯩꯉꯥꯛꯀꯤ ꯑꯣꯔꯗꯔ ꯑꯁꯤꯒꯤ ꯃꯇꯨꯡ ꯏꯟꯅꯗꯤ ꯑꯅꯥꯕ ꯃꯤꯑꯣꯏꯁꯤꯡ ꯑꯗꯨꯅ ꯚꯦꯟꯇꯤꯂꯦꯇꯔꯒꯤ ꯃꯊꯧ ꯇꯥꯔꯕꯁꯨ ꯅꯣꯡꯃꯗ ꯂꯨꯄꯥ 10,000ꯗꯒꯤ ꯍꯦꯟꯅ ꯂꯧꯕ ꯌꯥꯔꯣꯏ ꯍꯥꯏꯅ ꯈꯪꯍꯟꯈꯤꯕ ꯂꯩꯈ꯭ꯔꯕꯅꯤ꯫ ꯍꯣꯁꯄꯤꯇꯥꯜ ꯑꯁꯤꯅ ꯁꯦꯜ ꯍꯦꯟꯅ ꯂꯧꯔꯝꯂꯤꯕ ꯑꯁꯤꯒꯤ ꯃꯇꯥꯡꯗ ꯍꯣꯁꯄꯤꯇꯥꯜ ꯑꯣꯊꯣꯔꯤꯇꯤꯒ ꯎꯅꯗꯨꯅ ꯋꯥꯔꯤ ꯁꯥꯟꯅꯔꯦ꯫ ꯃꯗꯨꯗꯁꯨ ꯃꯈꯣꯏꯅ ꯁꯦꯜ ꯍꯦꯟꯅ ꯂꯧꯏ ꯍꯥꯏꯕꯁꯤ ꯃꯁꯥꯅ ꯌꯥꯖꯕꯒ ꯂꯣꯏꯅꯅ ꯂꯩꯉꯥꯛꯀꯤ ꯑꯣꯔꯗꯔ ꯑꯗꯨ ꯌꯥꯅꯤꯡꯗꯕꯒꯤ ꯋꯥꯐꯝ ꯀꯌꯥ ꯑꯃꯁꯨ ꯄꯨꯈꯠꯂꯛꯈꯤ ꯍꯥꯏꯔꯤ꯫ ꯀꯣꯚꯤꯗ-19 ꯄꯣꯖꯤꯇꯤꯚ ꯀꯦꯁ ꯍꯦꯟꯒꯠꯂꯛꯂꯤꯕ ꯑꯃꯗꯤ ꯂꯥꯏꯅꯥ ꯂꯥꯏꯆꯠ ꯑꯁꯤꯅ ꯃꯤ ꯁꯤꯍꯟꯕꯒꯤ ꯆꯥꯡ ꯋꯥꯡꯈꯠꯂꯛꯂꯤꯕ ꯑꯁꯤꯗꯒꯤ ꯀꯟꯅꯅꯕ ꯀꯣꯚꯤꯗ ꯇꯦꯁ ꯇꯧꯕ ꯑꯃꯗꯤ ꯔꯤꯖꯜꯠ ꯄꯤꯕꯗ ꯂꯩꯉꯥꯛꯅ ꯃꯤꯠꯌꯦꯡ ꯆꯪꯕ ꯃꯊꯧ ꯇꯥꯏ ꯍꯥꯏꯅ ꯀꯣꯑꯣꯔꯗꯤꯅꯦꯇꯤꯡ ꯕꯣꯗꯤ ꯈꯨꯔꯥꯏꯅ ꯐꯣꯡꯗꯣꯔꯛꯂꯤ꯫ ꯀꯨꯝꯖꯥ ꯏꯪ 1916ꯀꯤ ꯑꯣꯛꯇꯣꯕꯔꯗ ꯗꯦꯜꯂꯤꯗ ꯔꯦꯖꯤꯁꯇꯥꯔ ꯇꯧꯗꯨꯅ ꯂꯩꯔꯛꯈꯤꯕ ꯌꯨꯅꯥꯏꯇꯦꯗ ꯃꯩꯇꯩ ꯁꯣꯁꯥꯏꯇꯤ ꯑꯣꯐ ꯑꯁꯥꯝꯅ ꯃꯅꯤꯄꯨꯔꯗꯒꯤ ꯌꯥꯎꯅ ꯆꯣꯏꯅ ꯇꯥꯔꯤꯕ ꯃꯩꯇꯩꯁꯤꯡꯕꯨ ꯄꯨꯟꯁꯤꯟꯅꯅꯕ ꯍꯣꯠꯅꯕꯒꯤ ꯃꯊꯛꯇ ꯍꯧꯖꯤꯛ ꯃꯥꯌꯣꯛꯅꯔꯤꯕ ꯀꯣꯚꯤꯗ-19ꯒꯤ ꯑꯅꯤꯁꯨꯕ ꯄꯦꯟꯗꯦꯃꯤꯛ ꯑꯁꯤꯅ ꯑꯋꯥ ꯆꯩꯊꯦꯡ ꯅꯪꯍꯜꯂꯕ ꯃꯅꯤꯄꯨꯔꯤꯁꯤꯡꯗ ꯑꯉꯝꯕ ꯃꯇꯦꯡ ꯄꯥꯡꯕꯒꯤ ꯊꯕꯛ ꯂꯦꯞꯇꯅ ꯆꯠꯊꯔꯤ꯫ ꯋꯥꯐꯝ ꯑꯁꯤ ꯁꯣꯁꯥꯏꯇꯤ ꯑꯁꯤꯒꯤ ꯖꯦꯅꯔꯦꯜ ꯁꯦꯀ꯭ꯔꯦꯇꯔꯤ ꯀꯩꯁꯥꯝ ꯔꯣꯅꯦꯜ ꯃꯩꯇꯩꯅ ꯐꯣꯡꯗꯣꯔꯛꯈꯤꯕꯅꯤ꯫ ꯀꯣꯔꯣꯅꯥ ꯚꯥꯏꯔꯁ ꯑꯁꯤ ꯃꯤꯑꯣꯏꯕ ꯈꯨꯟꯅꯥꯏꯅ ꯃꯥꯏꯊꯤꯕ ꯄꯤꯒꯦ ꯍꯥꯏꯕ ꯇꯥꯔꯕꯗꯤ ꯑꯩꯈꯣꯏ ꯏꯁꯥ ꯏꯁꯥꯅ ꯐꯤꯔꯦꯞ ꯑꯃ ꯂꯧꯕ ꯃꯊꯧ ꯇꯥꯔꯦ꯫ ꯀꯣꯔꯣꯅꯥ ꯚꯥꯏꯔꯁ ꯄꯤꯕ ꯑꯃꯁꯨꯡ ꯂꯧꯕ ꯍꯥꯏꯕꯁꯤ ꯃꯤꯑꯣꯏꯕ ꯑꯩꯈꯣꯏꯈꯛꯅ ꯑꯣꯏꯕ ꯃꯔꯝꯅ ꯏꯁꯥꯗ ꯀꯣꯔꯣꯅꯥ ꯚꯥꯏꯔꯁ ꯄꯛꯂꯕꯁꯨ ꯀꯅꯥ ꯑꯃꯠꯇꯗ ꯁꯟꯗꯣꯛꯍꯜꯂꯣꯏ ꯑꯃꯁꯨꯡ ꯀꯅꯥ ꯑꯃꯠꯇꯗꯒꯤ ꯃꯍꯤꯛ ꯑꯁꯤ ꯂꯧꯔꯣꯏ ꯍꯥꯏꯕ ꯐꯤꯔꯦꯞ ꯂꯧꯃꯤꯟꯅꯕ ꯃꯇꯝ ꯑꯣꯏꯔꯦ ꯍꯥꯏꯅ ꯂꯪꯊꯕꯥꯜ ACꯒꯤ MLA ꯀꯔꯥꯝ ꯁ꯭ꯌꯥꯝꯅ ꯐꯣꯡꯗꯣꯛꯈ꯭ꯔꯦ꯫ ꯗꯤꯁꯇ꯭ꯔꯤꯛ ꯐꯦꯃꯤꯂꯤ ꯋꯦꯜꯐꯤꯌꯔ ꯑꯣꯐꯤꯁꯥꯔ ꯊꯧꯕꯥꯜꯒꯤ ꯃꯈꯥꯗ ꯋꯥꯡꯖꯤꯡ ꯇꯦꯟꯊꯥ ACꯒꯤ MLA ꯄꯥꯎꯅꯝ ꯕ꯭ꯔꯣꯖꯦꯟ ꯑꯃꯗꯤ ꯀꯣꯚꯤꯗ ꯀꯦꯌꯔ ꯀꯃꯤꯇꯤ ꯋꯥꯡꯖꯤꯡ ꯇꯦꯟꯊꯥ ACꯒ ꯂꯣꯏꯅꯅ AC ꯑꯁꯤꯒꯤ ꯇꯥꯁꯛ ꯐꯣꯔꯁ ꯀꯃꯤꯇꯤꯁꯤꯡꯒ ꯄꯨꯟꯅ ꯑꯍꯥꯟꯕ ꯍꯧꯗꯣꯛꯄ ꯑꯣꯏꯅ ꯋꯥꯡꯖꯤꯡ ꯃ꯭ꯌꯨꯅꯤꯁꯤꯄꯥꯜ ꯑꯦꯔꯤꯌꯥꯒꯤ ꯑꯣꯏꯅ ꯉꯔꯥꯡ ꯋꯥꯡꯖꯤꯡ ꯂꯥꯏꯀꯣꯜ ꯀꯝꯃꯨꯅꯤꯇꯤ ꯍꯣꯜꯗ ꯀꯣꯚꯤꯗ ꯚꯦꯛꯁꯤꯅꯦꯁꯟ ꯄ꯭ꯔꯣꯒ꯭ꯔꯥꯝ ꯍꯧꯗꯣꯛꯈ꯭ꯔꯦ ꯍꯥꯏꯔꯤ꯫ ꯀꯣꯚꯤꯗ-19 ꯂꯥꯏꯅꯥ ꯂꯥꯏꯆꯠ ꯑꯁꯤꯗꯒꯤ ꯉꯥꯛꯊꯣꯛꯅꯕ ꯈꯣꯡꯊꯥꯡ ꯑꯃ ꯑꯣꯏꯅ ꯊꯧꯕꯥꯜ ꯗꯤꯁꯇ꯭ꯔꯤꯛꯇꯁꯨ ꯊꯥ ꯑꯁꯤꯒꯤ 27ꯇꯒꯤ ꯃꯥꯁ ꯀꯝꯃꯨꯅꯤꯇꯤ ꯚꯦꯛꯁꯤꯅꯦꯁꯟꯒꯤ ꯊꯕꯛ ꯄꯥꯛ ꯁꯟꯅ ꯍꯧꯗꯣꯛꯈ꯭ꯔꯦ ꯍꯥꯏꯅ ꯅꯍꯥꯟꯒꯤ ꯏꯝꯐꯥꯜꯗ ꯐꯣꯡꯕ ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥ ꯈꯔꯗ ꯌꯥꯎꯈꯤꯕ ꯄꯥꯎꯗ ꯍꯩꯔꯣꯛ ACꯒꯤ ꯁꯂꯨꯡꯕꯝꯗꯁꯨ ꯚꯦꯛꯁꯤꯅꯦꯁꯟ ꯄ꯭ꯔꯣꯒ꯭ꯔꯥꯝ ꯄꯥꯡꯊꯣꯛꯈꯤ ꯍꯥꯏꯅ ꯂꯥꯟꯅ ꯍꯥꯞꯆꯤꯟꯕꯤꯔꯛꯄ ꯂꯥꯏꯕꯛ ꯊꯤꯕꯅꯤ꯫ ꯁꯂꯨꯡꯐꯝꯗ ꯚꯦꯛꯁꯤꯅꯦꯁꯟ ꯄ꯭ꯔꯣꯒ꯭ꯔꯥꯝ ꯑꯃꯠꯇ ꯄꯥꯡꯊꯣꯛꯈꯤꯕ ꯂꯩꯇꯦ꯫ ꯃꯔꯤ ꯂꯩꯅꯕ ꯗꯤꯄꯥꯔꯠꯃꯦꯟꯠꯅ ꯂꯥꯟꯅ ꯄꯥꯎ ꯁꯟꯗꯣꯛꯄꯤꯒꯅꯨ ꯍꯥꯏꯅ ꯌꯨꯅꯥꯏꯇꯦꯗ ꯀ꯭ꯂꯕ ꯑꯣꯔꯒꯅꯥꯏꯖꯦꯁꯟ, UCO, ꯁꯂꯨꯡꯐꯝꯒꯤ ꯆꯦꯔꯣꯜ ꯑꯃꯅ ꯐꯣꯡꯗꯣꯔꯛꯂꯤ꯫ ꯀꯣꯟꯇꯦꯟꯃꯦꯟꯠ ꯖꯣꯟꯗ ꯂꯩꯕꯁꯤꯡ ꯂꯦꯝꯅ ꯀꯣꯚꯤꯗ-19 ꯇꯦꯁ ꯇꯧꯕꯤꯌꯨ ꯍꯥꯏꯅ All India Trade Union Congress, AITUC, Manipur state ꯀꯃꯤꯇꯤꯒꯤ ꯃꯥꯏꯀꯩꯗꯒꯤ ꯐꯣꯡꯗꯣꯔꯛꯂꯤ꯫ ꯀꯣꯚꯤꯗ-19ꯒꯤ ꯑꯅꯤꯁꯨꯕ ꯋꯦꯕꯅ ꯃꯔꯝ ꯑꯣꯏꯔꯒ ꯃꯤ ꯑꯃꯠꯇ ꯌꯨꯝꯗꯒꯤ ꯃꯄꯥꯟ ꯊꯣꯛꯄ ꯌꯥꯈꯤꯗꯕꯅ ꯃꯔꯝ ꯑꯣꯏꯔꯒ ꯋꯥꯡꯖꯤꯡ ꯇꯦꯟꯊꯥ ACꯒꯤ ꯀꯥꯏꯔꯦꯝꯕꯤꯈꯣꯛ ꯃꯃꯥꯡ ꯂꯩꯀꯥꯏꯒꯤ ꯊꯕꯛ ꯁꯨꯕ ꯆꯠꯄ ꯉꯝꯗ꯭ꯔꯕ ꯈꯟꯒꯠꯂꯕ ꯑꯍꯜ ꯑꯣꯏꯔꯕꯁꯤꯡ ꯑꯃꯗꯤ ꯀꯣꯟꯇꯦꯟꯃꯦꯟꯠ ꯖꯣꯟ ꯂꯥꯎꯊꯣꯛꯈ꯭ꯔꯕ ꯃꯐꯝꯁꯤꯡꯗ ꯉꯔꯥꯡ ꯋꯥꯡꯖꯤꯡ ꯇꯦꯟꯊꯥ ꯌꯨꯊ ꯀꯣꯡꯒ꯭ꯔꯦꯁ ꯀꯃꯤꯇꯤꯒꯤ ꯁꯦꯀ꯭ꯔꯦꯇꯔꯤꯁꯨ ꯑꯣꯏꯔꯤꯕ ꯃꯣꯏꯕꯨꯡ ꯈꯣꯡꯕꯝ ꯔꯇꯟꯅ ꯏꯃꯨꯡ ꯑꯃꯗ ꯅꯣꯡꯃꯒꯤ ꯆꯪꯕ ꯆꯥꯅ ꯊꯛꯅꯕ ꯄꯣꯠꯂꯝꯁꯤꯡ ꯃꯇꯦꯡ ꯄꯥꯡꯈ꯭ꯔꯦ ꯍꯥꯏꯔꯤ꯫ ꯃꯄꯥꯟꯒꯤ ꯑꯣꯏꯕ ꯄꯥꯎ ꯄꯤꯖꯔꯤ꯫ ꯀꯣꯚꯤꯗ-19ꯒ ꯃꯔꯤ ꯂꯩꯅꯕ ꯑꯥꯏꯇꯦꯝꯁꯤꯡ ꯁꯥꯕꯗ ꯄꯨꯛꯅꯤꯡ ꯊꯧꯒꯠꯅꯕ Productivity Linked Incentive Scheme, PLI, amend ꯇꯧꯔꯗꯨꯅ Association of Indian Medical Device Industry, AIMEDꯅ pandemic ꯑꯁꯤꯒꯤ ꯑꯍꯨꯝꯁꯨꯕ ꯋꯦꯕ ꯃꯥꯌꯣꯛꯅꯅꯕ ꯀꯣꯚꯤꯗꯀ ꯃꯔꯤ ꯂꯩꯅꯕ ꯃꯔꯨꯑꯣꯏꯕ ꯃꯦꯗꯤꯀꯦꯜ ꯗꯤꯚꯥꯏꯁ 47 ꯄꯩꯁꯤꯟꯗꯨꯅ ꯊꯝꯅꯕ ꯗꯤꯃꯥꯟ ꯇꯧꯈ꯭ꯔꯦ꯫ ꯊꯥꯡꯖ ꯅꯨꯃꯤꯠꯇ ꯃꯈꯥ ꯇꯥꯅ ꯃꯤꯑꯣꯏ ꯃꯉꯥ ꯂꯩꯈꯤꯗꯕꯒ ꯂꯣꯏꯅꯅ ꯎꯠꯇꯔ ꯄ꯭ꯔꯗꯦꯁꯀꯤ ꯑꯂꯤꯒꯔꯗ ꯑꯊꯤꯡꯕ ꯂꯩꯕ ꯍꯨ ꯆꯦꯟꯕ ꯌꯨ ꯊꯛꯂꯨꯕꯗꯒꯤ ꯍꯧꯖꯤꯛ ꯐꯥꯎꯕꯗ ꯁꯤꯈꯤꯕ ꯃꯤ ꯃꯁꯤꯡ ꯄꯨꯟꯅ 22 ꯁꯨꯈ꯭ꯔꯦ꯫ ꯑꯗꯨꯝ ꯑꯣꯏꯅꯃꯛ, ꯂꯣꯀꯦꯜꯁꯤꯡꯅ ꯑꯁꯤꯕ ꯃꯁꯤꯡ ꯍꯦꯟꯒꯠꯂꯛꯄ ꯌꯥꯏ ꯍꯥꯏꯅ ꯐꯣꯡꯗꯣꯔꯛꯂꯤ꯫ ꯊꯧꯗꯣꯛ ꯑꯁꯤꯒ ꯃꯔꯤ ꯂꯩꯅꯅ ꯑꯂꯤꯒꯔ ꯄꯨꯂꯤꯁꯅ ꯀꯦꯁ ꯑꯍꯨꯝ ꯔꯦꯖꯤꯁꯇꯔ ꯇꯧꯔꯦ, ꯑꯗꯨꯒ ꯃꯤꯑꯣꯏ ꯇꯔꯨꯛ ꯐꯥꯔꯦ, ꯗꯤꯁꯇ꯭ꯔꯤꯛ ꯑꯦꯛꯁꯥꯏꯖ ꯑꯣꯐꯤꯁꯥꯔ ꯌꯥꯎꯅ ꯑꯣꯐꯤꯁꯤꯌꯦꯜ ꯀꯌꯥ ꯁꯁꯄꯦꯟ ꯇꯧꯔꯦ ꯍꯥꯏꯔꯤ꯫ ꯏꯔꯥꯏ ꯅꯨꯃꯤꯠꯀꯤ ꯅꯨꯃꯤꯗꯥꯡ ꯑꯊꯦꯡꯕꯗ ꯊꯥꯅꯦꯒꯤ ꯎꯜꯍꯥꯁꯅꯒꯔꯗ ꯂꯩꯕ ꯃꯊꯣꯜ ꯇꯔꯨꯛ ꯂꯩꯕ ꯕꯤꯜꯗꯤꯡ ꯑꯃꯒꯤ ꯃꯊꯛꯀꯤ ꯐ꯭ꯂꯣꯔꯁꯤꯡꯗꯒꯤ ꯁ꯭ꯂꯦꯕ ꯃꯌꯥꯝ ꯀꯤꯟꯊꯔꯛꯇꯨꯅ ꯅꯨꯄꯤ ꯑꯍꯨꯝ ꯌꯥꯎꯅ ꯌꯥꯝꯗ꯭ꯔꯕꯗ ꯏꯃꯨꯡ ꯑꯅꯤꯒꯤ ꯃꯤꯑꯣꯏ ꯇꯔꯦꯠ ꯂꯩꯈꯤꯗ꯭ꯔꯦ꯫ ꯑꯀꯥꯏ ꯑꯇꯣꯏ ꯃꯔꯛꯇ ꯃꯤꯑꯣꯏ ꯈꯔ ꯐꯨꯝꯂꯝꯕ ꯌꯥꯕꯒꯤ ꯑꯀꯤꯕ ꯂꯩꯕꯗꯒꯤ ꯃꯤ ꯊꯤꯕ ꯍꯨꯝꯕꯒꯤ ꯊꯕꯛ ꯆꯠꯊꯔꯤ ꯍꯥꯏꯅ ꯑꯣꯐꯤꯁꯤꯌꯦꯜꯁꯤꯡꯅ ꯐꯣꯡꯗꯣꯔꯛꯂꯤ꯫ ꯗꯦꯜꯂꯤ ꯄꯨꯂꯤꯁꯀꯤ ꯀꯣꯟꯁꯇꯦꯕꯜ ꯑꯃ UPSCꯒꯤ ꯑꯦꯛꯖꯥꯃꯤꯅꯦꯁꯟꯗ ꯃꯥꯏ ꯄꯥꯛꯇꯨꯅ ꯍꯧꯖꯤꯛ ꯑꯦꯁꯤꯁꯇꯦꯟꯠ ꯀꯃꯤꯁꯅꯔ ꯑꯣꯐ ꯄꯨꯂꯤꯁ, ACPꯒꯤ ꯃꯐꯝꯗ ꯄ꯭ꯔꯃꯣꯠ ꯇꯧꯔꯒꯅꯤ ꯍꯥꯏꯔꯤ꯫ ꯗꯣꯛꯇꯔ ꯑꯃꯁꯨꯡ ꯍꯦꯜꯊ ꯑꯦꯛꯁꯄꯔꯠꯁꯤꯡꯅ ꯎꯔꯤꯁ꯭ꯌꯥꯗ ꯚꯦꯛꯁꯤꯅꯦꯁꯟ ꯗ꯭ꯔꯥꯏꯚ ꯍꯦꯟꯅ ꯄꯥꯛ ꯁꯟꯅ ꯆꯠꯊꯅꯕ ꯁ꯭ꯇꯦꯠ ꯒꯣꯚꯔꯟꯃꯦꯟꯠꯇ ꯁꯖꯦꯁꯟ ꯄꯤꯈ꯭ꯔꯦ꯫ ꯃꯤ ꯐꯥꯕ ꯑꯃꯁꯨꯡ ꯃꯤ ꯍꯥꯠꯅꯕ ꯍꯣꯠꯅꯕꯗ ꯆꯦꯟꯅꯕ ꯈꯨꯠꯂꯥꯏ ꯄꯥꯏꯕ ꯏꯟꯇꯔ ꯁ꯭ꯇꯦꯠ ꯒꯦꯡ ꯈꯨꯠꯄꯨ ꯑꯃꯒꯤ ꯃꯤꯑꯣꯏ 11 ꯀꯔꯅꯥꯇꯀꯥ ꯄꯨꯂꯤꯁꯅ ꯐꯥꯒꯠꯂꯦ ꯍꯥꯏꯔꯤ꯫ ꯑꯟꯅꯥ ꯌꯨꯅꯤꯚꯔꯁꯤꯇꯤꯒꯤ ꯍꯥꯟꯅꯒꯤ ꯚꯥꯏꯁ ꯆꯥꯟꯁꯦꯂꯔ ꯑꯃꯁꯨꯡ IIT ꯀꯥꯟꯄꯨꯔꯒꯤ ꯍꯥꯟꯅꯒꯤ ꯆꯦꯌꯔꯃꯦꯟ M ꯑꯅꯟ ꯀ꯭ꯔꯤꯁꯅꯟ ꯀꯣꯚꯤꯗ-19 ꯅꯥꯕꯗꯒꯤ ꯉꯔꯥꯡ ꯑꯌꯨꯛ ꯂꯩꯈꯤꯗ꯭ꯔꯦ꯫ ꯄꯗꯃ ꯁ꯭ꯔꯤ ꯑꯦꯋꯥꯔꯗ ꯐꯪꯈ꯭ꯔꯕ ꯃꯁꯥꯒꯤ ꯆꯍꯤ 93 ꯁꯨꯔꯕ ꯑꯅꯟ ꯀ꯭ꯔꯤꯁꯅꯟ ꯆꯦꯟꯅꯥꯏꯗ ꯂꯩꯕ ꯄ꯭ꯔꯥꯏꯚꯦꯠ ꯍꯣꯁꯄꯤꯇꯥꯜ ꯑꯃꯗ ꯉꯔꯥꯡ ꯂꯩꯈꯤꯗꯕꯅꯤ꯫ ꯀ꯭ꯔꯤꯃꯦꯇꯣꯔꯤꯌꯝꯒꯤ ꯋꯥꯡꯃꯗ ꯀꯣꯚꯤꯗ-19 ꯄꯦꯁꯦꯟꯠ ꯑꯃꯒꯤ ꯍꯛꯆꯥꯡ ꯊꯝꯖꯤꯜꯂꯝꯕꯅꯤ ꯍꯥꯏꯕ ꯕꯦꯡꯒꯂꯨꯔꯨꯒꯤ ꯑꯦꯝꯕꯨꯂꯦꯟꯁ ꯗ꯭ꯔꯥꯏꯚꯔ ꯑꯃ ꯄꯨꯂꯤꯁꯅ ꯐꯥꯔꯦ ꯍꯥꯏꯔꯤ꯫ ꯄꯨꯂꯤꯁꯀꯤ ꯄꯥꯎ ꯃꯇꯨꯡ ꯏꯟꯅ ꯄꯦꯁꯦꯟꯠ ꯑꯁꯤꯒꯤ ꯏꯃꯨꯡꯅ ꯗ꯭ꯔꯥꯏꯚꯔ ꯑꯗꯨꯅ ꯗꯤꯃꯥꯟ ꯇꯧꯔꯤꯕ ꯌꯥꯝꯂꯕ ꯑꯊꯤꯟꯃꯟ ꯁꯦꯟꯐꯝ ꯄꯤꯌꯨ ꯌꯥꯗꯕꯗꯒꯤ ꯍꯛꯆꯥꯡ ꯑꯗꯨ ꯈꯣꯏꯔꯥꯡ ꯈꯣꯏꯁꯥꯎꯅꯅ ꯀ꯭ꯔꯤꯃꯦꯇꯣꯔꯤꯌꯝꯒꯤ ꯋꯥꯡꯃꯗ ꯊꯝꯖꯤꯜꯂꯝꯕꯅꯤ꯫ ꯑꯦꯀ꯭ꯌꯨꯁ ꯗ꯭ꯔꯥꯏꯚꯔ ꯑꯁꯤ ꯁꯔꯠ ꯒꯧꯗꯥ ꯀꯧꯏ ꯍꯥꯏꯔꯤ꯫ ꯃꯔꯨꯑꯣꯏꯕ ꯋꯦꯜꯐꯤꯌꯔ ꯁ꯭ꯀꯤꯝ ꯑꯃꯗ ꯀꯣꯚꯤꯗꯅ ꯃꯃꯥ ꯃꯄꯥ ꯂꯩꯍꯟꯗ꯭ꯔꯕ ꯂꯩꯕꯥꯛ ꯑꯁꯤꯒꯤ ꯑꯉꯥꯡꯁꯤꯡ ꯆꯍꯤ 18 ꯁꯨꯕꯒ ꯆꯍꯤ 5 ꯆꯨꯞꯅ PM ꯀꯤꯌꯔꯁ ꯐꯟꯗꯒꯤ ꯊꯥ ꯈꯨꯗꯤꯡꯒꯤ ꯁ꯭ꯇꯥꯏꯄꯦꯟ ꯄꯤꯕꯒ ꯂꯣꯏꯅꯅ ꯆꯍꯤ 23 ꯁꯨꯔꯛꯄꯗ ꯂꯨꯄꯥ ꯂꯥꯈ 10ꯒꯤ ꯐꯟꯁꯨ ꯄꯤꯔꯒꯅꯤ ꯍꯥꯏꯔꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯆꯤꯌꯥꯔ ꯂꯧꯗꯨꯅ ꯄꯥꯡꯊꯣꯛꯈꯤꯕ ꯃꯤꯐꯝ ꯑꯃꯗ ꯀꯣꯚꯤꯗ-19ꯅ ꯃꯔꯝ ꯑꯣꯏꯗꯨꯅ ꯃꯃꯥ ꯃꯄꯥꯁꯤꯡ ꯂꯩꯈꯤꯗ꯭ꯔꯕ ꯑꯉꯥꯡꯁꯤꯡ ꯃꯇꯦꯡ ꯄꯥꯡꯅꯅꯕꯒꯤ ꯈꯣꯡꯊꯥꯡꯁꯤꯡꯒꯤ ꯈꯟꯅꯈꯤ꯫ ꯍꯧꯖꯤꯛꯀꯤ ꯄꯦꯟꯗꯦꯃꯤꯛ ꯑꯁꯤꯅ ꯆꯩꯊꯦꯡ ꯄꯤꯔꯕ ꯑꯉꯥꯡꯁꯤꯡꯒꯤ ꯕꯦꯅꯤꯐꯤꯠ ꯀꯌꯥ ꯄ꯭ꯔꯥꯏꯝ ꯃꯤꯅꯤꯁꯇꯔꯅ ꯂꯥꯎꯊꯣꯛꯈꯤ꯫ ꯒꯣꯚꯔꯟꯃꯦꯟꯠꯀꯤ ꯃꯇꯨꯡ ꯏꯟꯅ ꯑꯈꯟꯅꯅ ꯗꯤꯖꯥꯏꯟ ꯇꯧꯕ ꯁ꯭ꯀꯤꯝ ꯑꯃꯒꯤ ꯈꯨꯠꯊꯥꯡꯗ PM ꯀꯤꯌꯔꯁꯅ ꯑꯁꯤꯒꯨꯝꯕ ꯑꯉꯥꯡꯁꯤꯡ ꯈꯨꯗꯤꯡꯃꯛꯀꯤ ꯑꯣꯏꯅ ꯆꯍꯤ 18 ꯁꯨꯔꯛꯄꯗ ꯂꯨꯄꯥ ꯂꯥꯈ 10ꯒꯤ ꯀꯣꯔꯞꯁ ꯁꯦꯝꯒꯅꯤ꯫ ꯑꯉꯥꯡ ꯑꯗꯨꯅ ꯆꯍꯤ 18 ꯁꯨꯔꯛꯄꯗꯒꯤ ꯊꯥꯒꯤ ꯁꯦꯜꯒꯤ ꯃꯇꯦꯡ ꯅꯠꯇ꯭ꯔꯒ ꯁ꯭ꯇꯥꯏꯄꯦꯟ ꯄꯤꯕꯗ ꯁꯤꯖꯤꯟꯅꯒꯅꯤ ꯍꯥꯏꯔꯤ꯫ ꯋꯦꯁ ꯕꯦꯡꯒꯣꯜꯒꯤ ꯆꯤꯐ ꯃꯤꯅꯤꯁꯇꯔ ꯃꯃꯇꯥ ꯕꯦꯅꯔꯖꯤꯅ ꯅꯍꯥꯟ ꯃꯤꯐꯝ ꯑꯃꯒꯤꯗꯃꯛ ꯑꯇꯝꯅꯅ ꯄ꯭ꯔꯥꯏꯝ ꯃꯤꯅꯤꯁꯇꯔꯕꯨ ꯄꯨꯡꯈꯥꯏ ꯑꯃ ꯉꯥꯏꯗꯨꯅ ꯂꯩꯍꯟꯈ꯭ꯔꯦ ꯍꯥꯏꯅ ꯅꯥꯀꯜ ꯅꯥꯃꯇꯒꯤ ꯑꯣꯏꯕ ꯄꯥꯎꯁꯤꯡ ꯁꯟꯗꯣꯛꯏ ꯍꯥꯏꯗꯨꯅ ꯆꯤꯐ ꯃꯤꯅꯤꯁꯇꯔ ꯑꯁꯤꯅ ꯁꯦꯟꯇꯔꯗ ꯆꯩꯈ꯭ꯔꯦ꯫ ꯁꯃꯥꯖꯋꯥꯗꯤ ꯄꯥꯔꯇꯤꯒꯤ ꯂꯨꯆꯤꯡꯕ ꯑꯦꯄ꯭ꯔꯤꯜꯒꯤ ꯇꯥꯔꯤꯛ 30ꯗ ꯀꯣꯚꯤꯗ-19 ꯄꯣꯖꯤꯇꯤꯚ ꯑꯣꯏꯈꯤꯕ ꯑꯖꯥꯝ ꯈꯥꯟ ꯑꯣꯛꯁꯤꯖꯦꯟ ꯁꯄꯣꯔꯠꯇ ꯂꯩꯔꯤ ꯑꯃꯁꯨꯡ ꯃꯍꯥꯛꯀꯤ ꯐꯤꯕꯝ ꯂꯨꯁꯤꯜꯂꯛꯈ꯭ꯔꯦ ꯍꯥꯏꯅ ꯂꯈꯅꯧꯗ ꯂꯩꯕ ꯃꯦꯗꯟꯇꯥ ꯍꯣꯁꯄꯤꯇꯥꯜꯅ ꯐꯣꯡꯗꯣꯔꯛꯂꯤ꯫ ꯀꯣꯚꯤꯗ-19ꯅ ꯃꯔꯝ ꯑꯣꯏꯗꯨꯅ ꯃꯃꯥ ꯃꯄꯥ ꯂꯩꯍꯟꯈꯤꯗ꯭ꯔꯕ ꯑꯁꯥꯝꯒꯤ ꯑꯉꯥꯡꯁꯤꯡꯗ ꯃꯇꯦꯡ ꯄꯥꯡꯅꯅꯕ ꯂꯧꯈꯠꯂꯛꯄ ꯈꯣꯡꯊꯥꯡ ꯑꯃꯗ ꯑꯁꯥꯝ ꯒꯣꯚꯔꯟꯃꯦꯟꯠꯅ ꯃꯨꯈ꯭ꯌ ꯃꯟꯇ꯭ꯔꯤ ꯁꯤꯁꯨ ꯁꯦꯕꯥ ꯑꯆꯣꯅꯤ ꯀꯧꯕ ꯁ꯭ꯀꯤꯝ ꯑꯃ ꯂꯥꯎꯊꯣꯛꯈ꯭ꯔꯦ꯫ ꯂꯨꯄꯥ 3,500 ꯄꯤꯔꯒꯅꯤ ꯍꯥꯏꯔꯤ꯫ ꯑꯁꯥꯝꯒꯤ ꯇꯨꯅꯥꯜꯄꯨꯔ ꯑꯦꯁꯦꯝꯕ꯭ꯂꯤ ꯀꯣꯟꯁꯇꯤꯇ꯭ꯌꯨꯑꯦꯟꯁꯤꯒꯤ MLA ꯂꯦꯍꯣꯔꯥꯝ ꯕꯣꯔꯣ ꯀꯣꯚꯤꯗ-19ꯅ ꯃꯔꯝ ꯑꯣꯏꯗꯨꯅ ꯊꯥꯡꯖ ꯅꯨꯃꯤꯠꯀꯤ ꯑꯌꯨꯛꯇ ꯒꯧꯍꯥꯇꯤ ꯃꯦꯗꯤꯀꯦꯜ ꯀꯣꯂꯦꯖ ꯍꯣꯁꯄꯤꯇꯥꯜ, GMCHꯇ ꯂꯩꯈꯤꯗ꯭ꯔꯦ꯫ ꯅꯥꯒꯥꯂꯦꯟꯗꯅ ꯑꯁꯥꯝꯒꯤ ꯂꯝꯗ ꯍꯦꯟꯖꯤꯜꯂꯛꯄꯒ ꯂꯣꯏꯅꯅ ꯅꯣꯡꯃꯩ ꯀꯥꯞꯁꯤꯜꯂꯛꯄꯒꯤ ꯃꯥꯌꯣꯛꯇ ꯄ꯭ꯔꯣꯇꯦꯁ ꯇꯧꯗꯨꯅ ꯏꯔꯥꯏ ꯅꯨꯃꯤꯠꯇꯒꯤ ꯁ꯭ꯇꯦꯠ ꯑꯅꯤꯒꯤ ꯕꯣꯔꯗꯔ ꯃꯅꯥꯛꯇ ꯅꯨꯡꯊꯤꯜ ꯄꯨꯡ 1ꯗꯒꯤ ꯃꯇꯝ ꯀꯛꯇꯅ ꯆꯔꯥ ꯍꯦꯜꯂꯛꯈꯤꯕ ꯑꯁꯥꯝꯒꯤ ꯃꯔꯤꯌꯥꯅꯤꯒꯤ MLA ꯔꯨꯄꯥꯖꯣꯏꯇꯤ ꯀꯨꯔꯃꯤꯒꯤ ꯈꯣꯡꯖꯪ ꯍꯟꯗꯣꯛꯈ꯭ꯔꯦ ꯍꯥꯏꯔꯤ꯫ ꯃꯤꯖꯣꯔꯥꯝꯗ ꯃꯥꯔꯆ ꯊꯥꯗ ꯏꯍꯥꯟ ꯍꯥꯟꯅ ꯑꯐ꯭ꯔꯤꯀꯥꯟ ꯁ꯭ꯋꯥꯏꯟ ꯐꯤꯚꯔ, ASFꯅ ꯑꯣꯛ ꯁꯤꯍꯟꯕꯒꯤ ꯔꯤꯄꯣꯔꯠ ꯏꯍꯥꯟ ꯍꯥꯟꯅ ꯂꯥꯛꯈ꯭ꯔꯕ ꯃꯇꯨꯡ, ꯍꯧꯖꯤꯛ ꯐꯥꯎꯕꯗ ꯂꯥꯏꯅꯥ ꯂꯥꯏꯆꯠ ꯑꯁꯤꯅ ꯃꯤꯖꯣꯔꯥꯝꯗ ꯄꯨꯟꯅ ꯑꯣꯛ 4,650 ꯁꯤꯍꯟꯈ꯭ꯔꯦ ꯍꯥꯏꯅ Animal Husbandry and Veterinary Sciencesꯀꯤ joint director doctor ꯂꯥꯟꯃꯤꯟ ꯊꯪꯉꯥꯅ ꯐꯣꯡꯗꯣꯔꯛꯂꯤ꯫ ꯒꯨꯖꯔꯥꯠꯇꯒꯤ ꯀꯦꯃꯤꯀꯦꯜꯁꯤꯡ ꯑꯃꯁꯨꯡ ꯀꯣꯁꯃꯦꯇꯤꯛꯁꯤꯡ ꯄꯨꯕ ꯖꯍꯥꯖ ꯑꯃ ꯁ꯭ꯔꯤ ꯂꯪꯀꯥ ꯇꯝꯅ ꯆꯠꯈ꯭ꯔꯕ ꯃꯇꯨꯡ, ꯁ꯭ꯔꯤ ꯂꯪꯀꯥ ꯌꯧꯗ꯭ꯔꯤꯉꯩꯗ ꯂꯝꯕꯤꯗ ꯃꯩ ꯆꯥꯛꯂꯛꯄꯗꯒꯤ ꯐꯥꯌꯔ ꯁꯔꯚꯤꯁꯁꯤꯡꯅ ꯃꯩ ꯃꯨꯊꯠꯅꯅꯕ ꯑꯀꯟꯕ ꯃꯑꯣꯡꯗ ꯍꯣꯠꯅꯔꯕꯁꯨ ꯃꯄꯨꯡ ꯐꯥꯅ ꯃꯨꯊꯠꯄ ꯉꯝꯗ꯭ꯔꯤ ꯑꯃꯗꯤ ꯃꯁꯤꯅ ꯃꯔꯝ ꯑꯣꯏꯔꯒ ꯁ꯭ꯔꯤ ꯂꯪꯀꯥꯗ ꯑꯦꯁꯤꯗꯀꯤ ꯅꯣꯡ ꯆꯨꯍꯜꯂꯕ ꯌꯥꯅ ꯂꯩꯔꯦ꯫ ꯀꯦꯃꯤꯀꯦꯜ ꯑꯃꯁꯨꯡ ꯀꯣꯁꯃꯦꯇꯤꯛ ꯄꯨꯕ ꯀꯥꯔꯒꯣ ꯚꯦꯁꯦꯜ ꯑꯁꯤ ꯍꯧꯈꯤꯕ ꯃꯦꯒꯤ ꯇꯥꯔꯤꯛ 20ꯗꯒꯤ ꯀꯂꯝꯕꯣ ꯄꯣꯔꯠ ꯌꯧꯔꯝꯗꯥꯏꯗ ꯃꯩ ꯆꯥꯛꯄ ꯍꯧꯔꯛꯈꯤꯕꯅꯤ꯫ ꯚꯦꯁꯦꯜ ꯑꯁꯤ ꯃꯩ ꯆꯥꯛꯄ ꯍꯧꯔꯛꯂꯕ ꯃꯇꯨꯡ ꯁ꯭ꯔꯤ ꯂꯪꯀꯥ ꯑꯃꯗꯤ ꯏꯟꯗꯤꯌꯥꯒꯤ ꯅꯦꯚꯤꯁꯤꯡꯅ ꯃꯩ ꯑꯁꯤ ꯃꯨꯊꯠꯅꯅꯕ ꯍꯣꯠꯅꯗꯨꯅ ꯂꯥꯛꯈꯤꯕꯅꯤ꯫ ꯀꯦꯃꯤꯀꯦꯜ ꯄꯨꯕ ꯖꯍꯥꯖ ꯑꯁꯤꯗ ꯆꯥꯛꯂꯤꯕ ꯃꯩ ꯍꯧꯖꯤꯛ ꯐꯥꯎꯕꯒꯤ ꯑꯣꯏꯅꯗꯤ ꯃꯄꯨꯡ ꯐꯥꯅ ꯃꯨꯊꯠꯄ ꯉꯝꯗꯕꯅ ꯃꯔꯝ ꯑꯣꯏꯔꯒ ꯖꯍꯥꯖ ꯑꯁꯤꯗ ꯄꯨꯔꯤꯕ ꯀꯦꯃꯤꯀꯦꯜꯁꯤꯡ ꯑꯁꯤꯅ ꯃꯔꯝ ꯑꯣꯏꯔꯒ ꯁ꯭ꯔꯤ ꯂꯪꯀꯥꯗ ꯑꯦꯁꯤꯗꯀꯤ ꯅꯣꯡ ꯆꯨꯍꯜꯂꯕ ꯌꯥꯏ ꯍꯥꯏꯅ ꯔꯤꯄꯣꯔꯠꯁꯤꯡꯅ ꯐꯣꯡꯗꯣꯛꯅꯔꯛꯂꯤ꯫ ꯑꯦꯃꯥꯖꯣꯟꯗ ꯂꯩꯕ ꯇ꯭ꯔꯥꯏꯕꯦꯜ ꯐꯨꯔꯨꯞꯁꯤꯡꯒꯤ ꯂꯨꯆꯤꯡꯕꯁꯤꯡꯅ ꯕ꯭ꯔꯥꯖꯤꯜꯒꯤ ꯄ꯭ꯔꯁꯤꯗꯦꯟꯠ ꯖꯥꯏꯔ ꯕꯣꯜꯁꯣꯅꯥꯔꯣꯅ ꯇ꯭ꯔꯥꯏꯕꯦꯜ ꯏꯟꯗꯤꯖꯤꯅꯁ ꯚꯦꯂꯤꯁꯤꯡꯗ ꯆꯠꯅꯕ ꯐꯤꯔꯦꯞ ꯂꯧꯈꯤꯕ ꯑꯗꯨꯕꯨ ꯌꯥꯅꯤꯡꯗꯕ ꯐꯣꯡꯗꯣꯛꯇꯨꯅ ꯈꯣꯡꯖꯪ ꯆꯪꯁꯤꯜꯂꯤꯉꯩ ꯃꯔꯛꯇ ꯑꯦꯃꯥꯖꯣꯟꯗ ꯂꯩꯕ ꯏꯟꯗꯤꯖꯤꯅꯁ ꯚꯦꯂꯤ ꯑꯅꯤꯗ ꯂꯨꯆꯤꯡꯕ ꯑꯅꯤꯅ ꯆꯠꯇꯨꯅ ꯍꯛꯊꯦꯡꯅꯅ ꯌꯦꯡꯁꯤꯟꯈ꯭ꯔꯦ꯫ ꯍꯧꯈꯤꯕ ꯖꯅꯋꯥꯔꯤ ꯊꯥ ꯂꯣꯏꯁꯤꯜꯂꯛꯄꯗ ꯏꯟꯗꯣꯅꯦꯁꯤꯌꯥꯅ ꯐꯥꯖꯤꯟꯗꯨꯅ ꯊꯝꯂꯛꯈꯤꯕ ꯏꯔꯥꯅꯤꯌꯟ ꯑꯣꯏꯜ ꯇꯦꯡꯀꯔ ꯊꯥ 4ꯔꯣꯝ ꯂꯩꯔꯕ ꯃꯇꯨꯡ ꯉꯔꯥꯡ ꯊꯥꯗꯣꯔꯛꯂꯦ ꯍꯥꯏꯅ ꯅꯦꯁꯅꯦꯜ ꯏꯔꯥꯅꯤꯌꯟ ꯇꯦꯡꯀꯔ ꯀꯝꯄꯦꯅꯤꯅ ꯐꯣꯡꯗꯣꯛꯈ꯭ꯔꯦ꯫ ꯑꯐꯒꯥꯅꯤꯁꯇꯥꯟꯒꯤ ꯀꯥꯄꯤꯁꯥ ꯄ꯭ꯔꯣꯚꯤꯟꯁꯀꯤ ꯑꯋꯥꯡ ꯊꯪꯕ ꯁꯔꯨꯛꯇ ꯂꯩꯕ ꯂꯝꯕꯦꯜ ꯑꯃꯗ ꯍꯥꯟꯅ ꯄ꯭ꯂꯥꯟ ꯇꯧꯗꯨꯅ ꯂꯩꯔꯝꯕ ꯕꯣꯝ ꯑꯃ ꯄꯣꯈꯥꯏꯔꯛꯄꯒꯤ ꯊꯧꯗꯣꯛꯇ ꯃꯤꯑꯣꯏ ꯃꯔꯤ ꯂꯩꯈꯤꯗꯕꯒ ꯂꯣꯏꯅꯅ 11 ꯑꯁꯣꯛ ꯑꯄꯟ ꯅꯪꯈ꯭ꯔꯦ꯫ ꯐꯤꯟꯂꯦꯟꯒꯤ ꯄ꯭ꯔꯥꯏꯝ ꯃꯤꯅꯤꯁꯇꯔ ꯁꯥꯅꯥ ꯃꯔꯤꯟ ꯑꯃꯗꯤ ꯃꯍꯥꯛꯀꯤ ꯐꯦꯃꯤꯂꯤꯁꯤꯡꯅ ꯕ꯭ꯔꯦꯛꯐꯥꯁ ꯂꯧꯅꯅꯕ ꯍꯣꯠꯅꯕꯗ ꯇꯦꯛꯁ ꯄꯦꯌꯔꯁꯤꯡꯒꯤ ꯁꯦꯟꯐꯝ ꯂꯥꯟꯅ ꯁꯤꯖꯤꯟꯅꯔꯝꯕ ꯌꯥꯏ ꯍꯥꯏꯅ ꯊꯥꯡꯒꯠꯂꯛꯈꯤꯕ ꯀꯝꯄ꯭ꯂꯦꯟ ꯑꯃꯒꯤ ꯃꯇꯨꯡ ꯏꯟꯅ ꯍꯤꯔꯝ ꯑꯁꯤꯒꯤ ꯃꯇꯥꯡꯗ ꯊꯤꯖꯤꯟꯕ ꯍꯧꯔꯒꯅꯤ ꯍꯥꯏꯅ ꯐꯤꯟꯂꯦꯟ ꯄꯨꯂꯤꯁꯅ ꯐꯣꯡꯗꯣꯔꯛꯂꯤ꯫ ꯗꯦꯃꯣꯀ꯭ꯔꯦꯇꯤꯛ ꯔꯤꯄꯕ꯭ꯂꯤꯛ ꯑꯣꯐ ꯀꯣꯡꯒꯣꯒꯤ ꯅꯣꯡꯄꯣꯛ ꯊꯪꯕ ꯁꯔꯨꯛꯇ ꯑꯃꯨꯛ ꯍꯟꯅ ꯑꯀꯟꯕ ꯃꯑꯣꯡꯗ ꯅꯤꯛꯂꯛꯄꯗꯒꯤ ꯃꯁꯤꯡ ꯌꯥꯝꯂꯕ ꯃꯤꯌꯥꯝ ꯃꯐꯝꯗꯨ ꯊꯥꯗꯣꯛꯇꯨꯅ ꯆꯠꯄ ꯍꯧꯈ꯭ꯔꯦ ꯑꯃꯗꯤ ꯃꯐꯝꯗꯨ ꯊꯥꯗꯣꯛꯇꯨꯅ ꯑꯇꯣꯞꯄ ꯃꯐꯝꯗ ꯆꯠꯈ꯭ꯔꯕ ꯃꯤꯑꯣꯏꯁꯤꯡ ꯆꯥꯅꯕ ꯆꯤꯟꯖꯥꯛ ꯑꯃꯗꯤ ꯊꯛꯅꯕ ꯏꯁꯤꯡ ꯐꯪꯗꯕꯒꯤ ꯑꯋꯥꯕ ꯀꯌꯥ ꯃꯥꯌꯣꯛꯅꯔꯦ ꯍꯥꯏꯔꯤ꯫ ꯌꯨꯔꯣꯄꯤꯌꯟ ꯌꯨꯅꯤꯌꯟꯒꯤ ꯗ꯭ꯔꯒ ꯋꯥꯠꯆꯗꯣꯒꯅ ꯍꯧꯈꯤꯕ ꯏꯔꯥꯏ ꯅꯨꯃꯤꯠꯇ ꯐꯥꯏꯖꯔ ꯕꯥꯏꯑꯣꯑꯦꯟꯇꯦꯛ ꯀꯣꯔꯣꯅꯥ ꯚꯥꯏꯔꯁ ꯚꯦꯛꯁꯤꯟ ꯆꯍꯤ 12ꯗꯒꯤ 15 ꯐꯥꯎꯕꯒꯤ ꯃꯅꯨꯡꯗ ꯂꯩꯕ ꯅꯍꯥꯁꯤꯡꯗ ꯀꯥꯞꯄꯗ ꯑꯌꯥꯕ ꯄꯤꯈ꯭ꯔꯦ꯫ ꯆꯩꯅꯥꯅ ꯍꯣꯡ ꯀꯣꯡꯒ ꯇꯥꯏꯅꯅ ꯂꯩꯔꯤꯕ ꯒꯨꯋꯥꯡꯖꯧ ꯁꯤꯇꯤ ꯀꯣꯚꯤꯗ-19ꯅ ꯃꯔꯝ ꯑꯣꯏꯔꯒ ꯃꯐꯝ ꯈꯔꯒꯤ ꯑꯣꯏꯅ ꯂꯣꯛꯗꯥꯎꯟ ꯇꯧꯔꯦ ꯍꯥꯏꯅ ꯐꯣꯡꯗꯣꯔꯛꯂꯤ꯫ ꯍꯧꯈꯤꯕ ꯆꯌꯣꯜ ꯑꯃꯔꯣꯝ ꯑꯁꯤꯗ ꯍꯣꯡ ꯀꯣꯡꯗ ꯀꯣꯚꯤꯗ-19ꯒꯤ ꯑꯅꯧꯕ ꯀꯦꯁ 20 ꯊꯦꯡꯅꯕꯒꯤ ꯔꯤꯄꯣꯔꯠ ꯑꯃ ꯂꯥꯛꯈ꯭ꯔꯕ ꯃꯇꯨꯡ, ꯆꯩꯅꯥꯅ ꯒꯨꯋꯥꯡꯖꯧ ꯁꯤꯇꯤ ꯂꯣꯛꯗꯥꯎꯟ ꯇꯧꯈꯤꯕꯅꯤ꯫ ꯍꯤꯔꯝ ꯑꯁꯤꯒ ꯃꯔꯤ ꯂꯩꯅꯅ ꯒꯨꯋꯥꯡꯖꯧ ꯃ꯭ꯌꯨꯅꯤꯁꯤꯄꯥꯜ ꯍꯦꯜꯊ ꯕ꯭ꯌꯨꯔꯣꯅ ꯐꯣꯡꯗꯣꯛꯈꯤꯕꯗ, ꯁꯤꯇꯤ ꯑꯁꯤꯗ ꯂꯩꯕ ꯃꯐꯝ ꯃꯉꯥꯗ ꯀꯣꯚꯤꯗ-19 ꯁꯟꯗꯣꯛꯂꯝꯕ ꯌꯥꯕꯒꯤ ꯑꯀꯤꯕ ꯂꯩꯕꯅ ꯂꯣꯛꯗꯥꯎꯟ ꯊꯝꯅꯕ ꯐꯤꯔꯦꯞ ꯂꯧꯈꯤꯕꯅꯤ ꯍꯥꯏꯔꯤ꯫ ꯂꯣꯛꯗꯥꯎꯟ ꯊꯝꯈ꯭ꯔꯕ ꯃꯐꯝꯁꯤꯡꯗ ꯑꯣꯊꯣꯔꯤꯇꯤꯁꯤꯡꯅ ꯌꯨꯝꯊꯣꯡ ꯈꯨꯗꯤꯡꯗ ꯆꯠꯇꯨꯅ ꯀꯣꯚꯤꯗ-19ꯒꯤ ꯇꯦꯁ ꯇꯧꯔꯒꯅꯤ꯫ ꯃꯔꯛ ꯑꯁꯤꯗ ꯃꯐꯝ ꯑꯗꯨꯗ ꯂꯩꯕ ꯁ꯭ꯀꯨꯜ, ꯀꯩꯊꯦꯜ ꯑꯃꯗꯤ ꯏꯟꯇꯔꯇꯦꯟꯃꯦꯟꯠ ꯚꯦꯅ꯭ꯌꯨꯁꯤꯡ ꯊꯤꯡꯖꯤꯜꯂꯦ ꯍꯥꯏꯅꯁꯨ ꯐꯣꯡꯗꯣꯔꯛꯂꯤ꯫ ꯍꯧꯖꯤꯛ ꯑꯃꯨꯛ ꯃꯈꯥ ꯇꯥꯔꯛꯄꯗ ꯁꯥꯟꯅꯕꯒꯤ ꯄꯥꯎ ꯄꯤꯖꯔꯤ꯫ ꯌꯨꯅꯤꯌꯟ ꯁ꯭ꯄꯣꯔꯠꯁ ꯃꯤꯅꯤꯁꯇ꯭ꯔꯤꯅ ꯃꯅꯤꯄꯨꯔꯒꯤ ꯗꯤꯁꯇ꯭ꯔꯤꯛ 16ꯇ ꯈꯦꯂꯣ ꯏꯟꯗꯤꯌꯥ ꯁꯦꯟꯇꯔꯁꯤꯡ ꯍꯥꯡꯕꯒꯤ ꯑꯌꯥꯕ ꯄꯤꯔꯛꯈ꯭ꯔꯕ ꯃꯇꯨꯡꯗ, Youth Affairs and Sports, Government of Manipurꯅ ꯗꯤꯁꯇ꯭ꯔꯤꯛꯁꯤꯡ ꯑꯁꯤꯗ ꯍꯥꯡꯒꯗꯕ ꯁꯦꯟꯇꯔꯁꯤꯡ ꯑꯁꯤꯒꯤ ꯆꯨꯅꯕ ꯃꯁꯥꯟꯅ ꯇꯔꯦꯠ ꯔꯤꯀꯃꯦꯟ ꯇꯧꯗꯨꯅ ꯃꯤꯅꯤꯁꯇ꯭ꯔꯤꯗ ꯊꯥꯈ꯭ꯔꯦ ꯍꯥꯏꯔꯤ꯫ ꯋꯥꯔꯜꯗ ꯆꯦꯝꯄꯤꯌꯟ ꯇꯔꯨꯛꯂꯛ ꯑꯣꯏꯈ꯭ꯔꯕꯤ ꯃꯅꯤꯄꯨꯔꯤ ꯕꯣꯛꯁꯔ MC Mary ꯀꯣꯝꯅ ꯉꯁꯤ ꯅꯣꯡꯃꯥꯏꯖꯤꯡ ꯅꯨꯃꯤꯠꯇ ꯑꯦꯁꯤꯌꯥꯟ ꯕꯣꯛꯁꯤꯡ ꯆꯦꯝꯄꯤꯌꯟꯁꯤꯞꯇ ꯅꯨꯄꯤꯒꯤ ꯀꯦꯖꯤ 51ꯒꯤ ꯐꯥꯏꯅꯦꯜꯗ ꯀꯖꯥꯈꯁꯇꯥꯟꯒꯤ ꯅꯥꯖꯤꯝ ꯀꯤꯖꯥꯏꯕꯦꯒ ꯊꯤꯟꯅꯒꯗꯧꯔꯤꯕ ꯑꯁꯤꯗ ꯃꯦꯔꯤ ꯀꯣꯝꯅ ꯃꯍꯥꯛꯀꯤ ꯆꯦꯝꯄꯤꯌꯟꯁꯤꯞ ꯑꯁꯤꯒꯤ ꯇꯔꯨꯛꯁꯨꯕ ꯒꯣꯜꯗ ꯃꯦꯗꯜ ꯂꯧꯅꯅꯕ ꯍꯣꯠꯅꯒꯗꯧꯔꯤ꯫ ꯑꯦꯊꯂꯦꯇꯤꯛꯁ ꯐꯦꯗꯔꯦꯁꯟ ꯑꯣꯐ ꯏꯟꯗꯤꯌꯥ, AFIꯅ NIS ꯄꯥꯇꯤꯌꯥꯂꯥꯗ ꯑꯣꯂꯦꯝꯄꯤꯛ ꯕꯥꯎꯟ ꯅꯤꯔꯥꯖ ꯆꯣꯄ꯭ꯔꯥ ꯑꯃꯁꯨꯡ ꯁꯤꯕꯄꯥꯜ ꯁꯤꯡꯒꯨꯝꯕ ꯂꯩꯕꯥꯛ ꯑꯁꯤꯒꯤ ꯑꯦꯂꯥꯏꯠ ꯖꯦꯕꯂꯤꯟ ꯊ꯭ꯔꯣꯋꯔꯁꯤꯡꯅ ꯁꯤꯖꯤꯟꯅꯕ ꯖꯔꯃꯟ ꯃꯦꯆꯤꯟ ꯁ꯭ꯇ꯭ꯔꯦꯡꯊ ꯕꯤꯜꯗꯤꯡ ꯂꯩꯗꯨꯅ ꯏꯟꯁꯇꯣꯜ ꯇꯧꯈ꯭ꯔꯦ꯫ ꯀꯥꯇꯔꯒꯤ ꯀꯣꯅꯨꯡ ꯗꯣꯍꯥꯗ ꯄꯥꯡꯊꯣꯛꯈꯤꯕ ꯗꯣꯍꯥ ꯗꯥꯏꯃꯟ ꯂꯤꯒꯇ USꯀꯤ ꯀꯦꯅꯤ ꯕꯦꯗꯅꯥꯔꯦꯛꯅ ꯅꯨꯄꯥꯒꯤ ꯃꯤꯇꯔ 200ꯒꯤ ꯇꯥꯏꯇꯜ ꯂꯧꯈ꯭ꯔꯦ꯫ ꯑꯇꯣꯞꯄ ꯏꯚꯦꯟꯠꯁꯤꯡꯗ ꯀꯦꯅꯤꯌꯥꯒꯤ ꯑꯦꯊꯂꯦꯠꯁꯤꯡꯅ ꯐꯖꯕ ꯉꯝꯈ꯭ꯔꯦ꯫ ꯁ꯭ꯄꯦꯟꯒꯤ ꯔꯥꯐꯦꯜ ꯅꯥꯗꯜ ꯑꯃꯁꯨꯡ ꯁꯔꯕꯤꯌꯥꯒꯤ ꯅꯣꯚꯥꯛ ꯖꯣꯀꯣꯚꯤꯆꯅ French Open Grand Slam tennis tournament ꯑꯁꯤꯗ ꯇꯥꯏꯇꯜ ꯂꯧꯗꯨꯅ ꯄꯨꯋꯥꯔꯤ ꯁꯦꯝꯅꯅꯕ ꯂꯝꯖꯦꯟ ꯇꯥꯟꯅꯔꯛꯂꯤ꯫ ꯑꯉꯥꯡ ꯑꯣꯏꯔꯤꯉꯩꯗꯒꯤ ꯍꯧꯅ ꯁꯥꯟꯅ ꯈꯣꯠꯅꯕꯗ ꯊꯋꯥꯏ ꯌꯥꯎꯖꯔꯛꯂꯕꯁꯨ, ꯏꯃꯨꯡ ꯃꯅꯨꯡ ꯂꯩꯇ ꯂꯥꯏꯔꯅ ꯃꯔꯝ ꯑꯣꯏꯔꯒ ꯅꯤꯡꯖꯕ ꯀꯌꯥ ꯊꯨꯡꯂꯛꯈꯤꯗꯦ꯫ ꯃꯁꯤꯅ ꯃꯔꯝ ꯑꯣꯏꯔꯒ ꯃꯅꯤꯄꯨꯔꯗ ꯍꯧꯖꯤꯛ ꯍꯧꯖꯤꯛ ꯍꯧꯒꯠꯂꯛꯂꯤꯕ ꯃꯤꯛꯁ ꯃꯥꯔꯁꯤꯌꯦꯜ ꯑꯥꯔꯠꯁ, MMAꯄꯨ ꯊꯋꯥꯏ ꯌꯥꯎꯅ ꯁꯥꯟꯅꯕ ꯄꯥꯝꯖꯕ ꯅꯍꯥꯁꯤꯡꯗ ꯑꯉꯝꯕ ꯃꯇꯦꯡ ꯄꯥꯡꯒꯦ ꯈꯜꯂꯤ ꯍꯥꯏꯅ ꯃꯅꯤꯄꯨꯔꯒꯤꯇ ꯅꯠꯇꯅ ꯏꯟꯗꯤꯌꯥꯒꯤ ꯑꯣꯏꯅ ꯃꯃꯤꯡ ꯂꯩꯔꯕ MMA fighter Roshan ꯃꯥꯏꯕꯝꯅ ꯐꯣꯡꯗꯣꯔꯛꯂꯤ꯫ ꯃꯥꯂꯦꯝꯗ ꯍꯧꯖꯤꯛ ꯃꯥꯌꯣꯛꯅꯔꯤꯕ ꯀꯣꯚꯤꯗ-19 ꯂꯥꯏꯅꯥ ꯂꯥꯏꯆꯠ ꯑꯁꯤꯒꯤ ꯑꯅꯧꯕ ꯋꯦꯕ ꯂꯥꯛꯄ ꯑꯁꯤꯒ ꯃꯔꯤ ꯂꯩꯅꯅ ꯃꯅꯤꯄꯨꯔ ꯍꯣꯀꯤꯅ ꯁ꯭ꯇꯦꯠ ꯑꯁꯤꯒꯤ ꯆꯤꯐ ꯃꯤꯅꯤꯁꯇꯔꯒꯤ ꯀꯣꯚꯤꯗ ꯔꯤꯂꯤꯐ ꯐꯟꯗ ꯃꯇꯦꯡ ꯑꯣꯏꯅꯅꯕ ꯂꯨꯄꯥ 1,27,000ꯀꯤ ꯁꯦꯟꯐꯝ ꯈꯨꯠꯁꯤꯟꯅꯈ꯭ꯔꯦ꯫ ꯐ꯭ꯔꯦꯟꯁꯀꯤ ꯁꯤꯇꯤ ꯁ꯭ꯇ꯭ꯔꯥꯁꯕꯣꯔꯒꯇ ꯊꯥ ꯑꯁꯤꯒꯤ 23ꯗꯒꯤ ꯍꯧꯔꯛꯈꯤꯕ US dollar 2,35,238ꯒꯤ ꯁꯦꯜꯒꯤ ꯃꯅꯥ ꯂꯩꯕ ꯏꯟꯇꯔꯅꯦꯁꯅꯦꯜ ꯋꯤꯃꯦꯟꯁ ꯇꯦꯅꯤꯁ ꯇꯣꯔꯅꯥꯃꯦꯟꯠꯀꯤ ꯅꯍꯥꯟ ꯑꯊꯦꯡꯕꯗ ꯁꯥꯟꯅꯈꯤꯕ ꯐꯥꯏꯅꯦꯜ ꯃꯦꯆꯇ ꯖꯦꯛ ꯔꯤꯄꯕ꯭ꯂꯤꯛꯀꯤ ꯕꯥꯔꯕꯣꯔꯥ ꯀ꯭ꯔꯦꯞꯆꯤꯀꯣꯚꯥꯅ ꯔꯣꯃꯥꯅꯤꯌꯥꯒꯤ ꯁꯣꯔꯥꯅꯥ ꯀꯥꯔꯇꯤꯁꯄꯨ ꯃꯥꯏꯊꯤꯕ ꯄꯤꯗꯨꯅ ꯇꯥꯏꯇꯜ ꯂꯧꯕ ꯉꯝꯈ꯭ꯔꯦ꯫ ꯏꯝꯐꯥꯜ ꯋꯦꯁꯀꯤ ꯌꯨꯝꯅꯥꯝ ꯍꯨꯏꯗ꯭ꯔꯣꯝꯗ ꯂꯩꯕ ꯍꯨꯌꯦꯜ ꯂꯥꯂꯣꯡ ꯊꯥꯡ ꯇꯥ ꯑꯦꯁꯣꯁꯤꯌꯦꯁꯟ ꯃꯅꯤꯄꯨꯔꯅ ꯋꯥꯔꯜ ꯊꯥꯡ ꯇꯥ ꯐꯦꯗꯔꯦꯁꯟ, ꯑꯦꯁꯤꯌꯥꯟ ꯊꯥꯡ ꯇꯥ ꯐꯦꯗꯔꯦꯁꯟ ꯑꯃꯗꯤ ꯊꯥꯡ ꯇꯥ ꯐꯦꯗꯔꯦꯁꯟ ꯏꯟꯗꯤꯌꯥꯒ ꯈꯨꯠꯁꯝꯅꯗꯨꯅ 48ꯂꯛꯁꯨꯕ ꯊꯥꯡ ꯇꯥ ꯔꯤꯚꯥꯏꯚꯜ ꯗꯦꯒꯤ ꯊꯧꯔꯝ ꯉꯁꯤ ꯄꯥꯡꯊꯣꯛꯂꯒꯅꯤ ꯍꯥꯏꯅ ꯍꯨꯌꯦꯜ ꯂꯥꯂꯣꯡ ꯊꯥꯡ ꯇꯥ ꯑꯦꯁꯣꯁꯤꯌꯦꯁꯟ ꯃꯅꯤꯄꯨꯔꯒꯤ ꯁꯦꯀ꯭ꯔꯦꯇꯔꯤ ꯍꯩꯒ꯭ꯔꯨꯖꯝ ꯆꯥ ꯕꯥꯕꯨꯅ ꯄ꯭ꯔꯦꯁꯇ ꯄꯤꯔꯛꯄ ꯆꯦꯔꯣꯜ ꯑꯃꯗ ꯈꯪꯍꯜꯂꯛꯂꯤ꯫ ꯌꯨꯅꯥꯏꯇꯦꯗ ꯑꯔꯕ ꯏꯃꯤꯔꯦꯠꯁꯀꯤ ꯁꯤꯇꯤ ꯗꯨꯕꯥꯏꯗ ꯄꯥꯡꯊꯣꯛꯂꯤꯕ ꯑꯦꯁꯤꯌꯥꯟ ꯕꯣꯛꯁꯤꯡ ꯆꯦꯝꯄꯤꯌꯟꯁꯤꯞꯇ ꯁꯔꯨꯛ ꯌꯥꯔꯤꯕ ꯏꯟꯗꯤꯌꯥꯒꯤ ꯅꯨꯄꯤ ꯕꯣꯛꯁꯔ ꯃꯔꯤꯅ ꯒꯣꯜꯗ ꯃꯦꯗꯜ ꯂꯧꯅꯅꯕꯒꯤꯗꯃꯛꯇ ꯉꯁꯤ ꯄꯥꯡꯊꯣꯛꯀꯗꯧꯔꯤꯕ ꯐꯥꯏꯅꯦꯜ ꯑꯗꯨꯒꯤꯗꯃꯛꯇ ꯁꯦꯝ ꯁꯥꯗꯨꯅ ꯂꯩꯅꯈ꯭ꯔꯦ꯫ AICF world ꯀꯞ ꯆꯦꯁ ꯇꯣꯔꯅꯥꯃꯦꯟꯠꯇ ꯀ꯭ꯋꯥꯂꯤꯐꯥꯏ ꯑꯣꯏꯅꯅꯕꯒꯤꯗꯃꯛꯇ ꯏꯟꯗꯤꯌꯥꯒꯤ ꯅꯍꯥ ꯑꯣꯏꯔꯤꯕ ꯁꯥꯟꯅꯔꯣꯏ ꯑꯍꯨꯝꯅ ꯑꯀꯟꯕ ꯃꯑꯣꯡꯗ ꯂꯝꯕꯥ ꯇꯧꯅꯔꯤ꯫ ꯑꯃꯗꯤ ꯃꯥꯂꯦꯝꯒꯤ ꯀ꯭ꯔꯤꯀꯦꯠꯀꯤ ꯑꯣꯏꯅ T20 ꯐꯣꯔꯃꯦꯠꯇ ꯁꯥꯟꯅꯕ ꯂꯤꯒ ꯇꯣꯔꯅꯥꯃꯦꯟꯠꯁꯤꯡꯒꯤ ꯃꯅꯨꯡꯗ ꯈ꯭ꯋꯥꯏꯗꯒꯤ ꯊꯥꯛ ꯋꯥꯡꯕ ꯇꯣꯔꯅꯥꯃꯦꯟꯠꯅꯤ ꯍꯥꯏꯅ ꯂꯧꯅꯔꯤꯕ Indian Premier League cricket tournament 2021ꯒꯤ ꯂꯣꯏꯁꯤꯜꯍꯧꯗꯕ ꯃꯦꯆꯁꯤꯡ ꯆꯍꯤ ꯑꯁꯤꯒꯤ ꯁꯦꯞꯇꯦꯝꯕꯔ ꯑꯃꯗꯤ ꯑꯣꯛꯇꯣꯕꯔ ꯊꯥꯗ ꯌꯨꯅꯥꯏꯇꯦꯗ ꯑꯔꯕ ꯏꯃꯤꯔꯦꯠꯁꯅ ꯌꯨꯝꯕꯨ ꯑꯣꯏꯔꯒ ꯂꯣꯏꯁꯤꯜꯂꯒꯅꯤ ꯍꯥꯏꯅ Board of Control for Cricket in India, BCCIꯒꯤ ꯃꯥꯏꯀꯩꯗꯒꯤ ꯐꯣꯡꯗꯣꯔꯛꯂꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯀꯥꯔꯐ꯭ꯌꯨꯒꯤ ꯃꯊꯛꯇ ꯂꯩꯉꯥꯛꯅ ꯃꯤꯌꯥꯝꯕꯨ SOPꯁꯤꯡ ꯉꯥꯛꯅ ꯆꯠꯍꯟꯒꯗꯕꯅꯤ ꯍꯥꯏꯅ ꯍꯥꯏ ꯀꯣꯔꯠꯀꯤ ꯃꯥꯏꯀꯩꯗꯒꯤ ꯐꯣꯡꯗꯣꯛꯈ꯭ꯔꯦ꯫ ꯃꯅꯤꯄꯨꯔꯗ ꯀꯣꯚꯤꯗ-19ꯒꯤ ꯂꯥꯏꯆꯠ ꯂꯥꯛꯈꯤꯕꯗꯒꯤ ꯉꯔꯥꯡ ꯐꯥꯎꯕꯗ ꯄꯨꯡ 24ꯒꯤ ꯃꯅꯨꯡꯗ ꯀꯣꯚꯤꯗ-19 ꯄꯣꯖꯤꯇꯤꯚ ꯑꯣꯏꯕꯒꯤ ꯃꯁꯤꯡ ꯈ꯭ꯋꯥꯏꯗꯒꯤ ꯌꯥꯝꯕ ꯅꯨꯃꯤꯠ ꯉꯔꯥꯡ ꯑꯣꯏꯈ꯭ꯔꯦ꯫ ꯍꯧꯈꯤꯕ ꯄꯨꯡ 24 ꯑꯁꯤꯗ ꯁ꯭ꯇꯦꯠ ꯑꯁꯤꯗ ꯃꯤꯑꯣꯏ 1007 ꯄꯣꯖꯤꯇꯤꯚ ꯑꯣꯏꯈ꯭ꯔꯦ, ꯃꯤꯑꯣꯏ 15 ꯂꯩꯈꯤꯗ꯭ꯔꯦ꯫ ꯁꯛꯅꯥꯏꯔꯕ ꯑꯏꯕ ꯇꯕꯥꯅꯨ ꯈꯨꯔꯥꯏꯖꯝ ꯂꯩꯈꯤꯗ꯭ꯔꯦ꯫ ꯔꯤꯝꯁ VRDLꯒꯤ ꯕꯥꯏꯑꯣꯁꯦꯐꯇꯤ ꯀꯦꯕꯤꯅꯦꯠ ꯌꯥꯔꯦ ꯍꯥꯏꯔꯤ꯫ ꯍꯤꯗꯥꯛ ꯀꯥꯞꯂꯒ ꯀꯥꯞꯇꯦ ꯍꯥꯏꯗꯨꯅ ꯁꯟꯗꯣꯛꯂꯨꯕ ꯃꯤꯑꯣꯏ ꯄꯨꯂꯤꯁꯅ ꯐꯥꯒꯠꯈ꯭ꯔꯦ꯫ ꯅꯥꯔꯦꯡꯕꯝ ꯁꯃꯔꯖꯤꯠ ꯁꯧꯒꯠꯄ ꯁ꯭ꯂꯣꯒꯥꯟ ꯂꯥꯎꯔꯨꯕꯒꯤ ꯋꯥꯊꯣꯛꯇ ꯕꯤꯁ꯭ꯋꯖꯤꯠ ꯑꯃꯁꯨꯡ ꯇꯣꯂꯦꯟꯖꯥꯎꯅ ꯕꯦꯜ ꯄꯤꯕꯤꯌꯨ ꯍꯥꯏꯖꯔꯛꯈꯤꯕ ꯄ꯭ꯔꯦꯌꯔ ꯀꯣꯔꯠꯅ ꯔꯤꯖꯦꯛ ꯇꯧꯈ꯭ꯔꯦ꯫ ꯀꯣꯚꯤꯗ-19ꯅ ꯂꯩꯈꯤꯗ꯭ꯔꯕꯤ ꯑꯃꯒꯤ ꯍꯛꯆꯥꯡ ꯂꯥꯌꯦꯡꯃꯟ ꯄꯤꯗꯦ ꯍꯥꯏꯗꯨꯅ ꯍꯣꯁꯄꯤꯇꯥꯜꯒꯤ ꯃꯥꯏꯀꯩꯗꯒꯤ ꯂꯩꯈꯤꯗ꯭ꯔꯕꯒꯤ ꯏꯃꯨꯡ ꯃꯅꯨꯡꯅ ꯂꯧꯒꯦ ꯍꯥꯏꯕꯗ ꯄꯤꯔꯛꯈꯤꯗ꯭ꯔꯦ ꯍꯥꯏꯔꯤ꯫ ꯂꯨꯇꯔꯁꯤꯡ ꯇꯥꯟꯅꯕꯗ CDOꯁꯤꯡꯅ ꯕ꯭ꯂꯦꯡ ꯐꯥꯌꯔ ꯇꯧꯈ꯭ꯔꯦ꯫ ꯊꯧꯑꯣꯡ ꯑꯁꯤꯕꯨ ꯂꯨꯞꯁꯤꯡꯅ ꯀꯟꯗꯦꯝ ꯇꯧꯔꯛꯂꯤ꯫ CBIꯒꯤ ꯑꯦꯗꯤꯁꯅꯦꯜ SP ꯁꯥꯔꯝꯕ ꯃꯤꯑꯣꯏ ꯑꯃ ꯐꯥꯔꯦ ꯍꯥꯏꯔꯤ꯫ ꯖꯨꯟꯒꯤ ꯇꯥꯔꯤꯛ 2 ꯐꯥꯎꯕꯒꯤ ꯃꯅꯨꯡꯗ CHIC ꯍꯥꯡꯗ꯭ꯔꯕꯗꯤ MLA Dingo boycott ꯇꯧꯅꯅꯕ ꯋꯥꯔꯦꯞ ꯂꯧꯈ꯭ꯔꯦ꯫ ꯂꯩꯉꯥꯛꯅ ꯑꯣꯔꯗꯔ ꯊꯣꯛꯇ꯭ꯔꯤꯕ ꯐꯥꯎꯕ ꯁ꯭ꯀꯨꯜꯁꯤꯡꯅ ꯐꯤ ꯂꯧꯕ ꯌꯥꯔꯣꯏ ꯍꯥꯏꯅ ꯃꯍꯩꯔꯣꯏ ꯂꯨꯞ ꯇꯔꯨꯛꯅ ꯐꯣꯡꯗꯣꯔꯛꯂꯤ꯫ ꯖꯦꯅꯤꯝꯁꯇ ꯂꯩꯔꯤꯕ ꯑꯅꯥꯕ 201ꯒꯤ ꯃꯅꯨꯡꯗ ꯑꯅꯤꯈꯛ ꯅꯠꯇꯅ ꯑꯇꯩꯗꯤ ꯑꯣꯛꯁꯤꯖꯦꯟ ꯁꯤꯖꯤꯟꯅꯩ ꯍꯥꯏꯕ ꯄꯥꯎ ꯑꯃ ꯐꯣꯡꯂꯛꯂꯤ꯫ ꯌꯨꯅꯥꯀꯣ ꯁ꯭ꯀꯨꯜꯒꯤ ꯆꯤꯌꯔꯃꯦꯟ N ꯏꯔꯥꯕꯟꯇꯅ CMꯒꯤ relief ꯐꯟꯗ ꯂꯨꯄꯥ ꯂꯥꯈ 2 ꯗꯣꯅꯦꯠ ꯇꯧꯈ꯭ꯔꯦ꯫ ꯅꯝꯕꯔ 4 ꯂꯂꯣꯟꯕ ꯃꯅꯤꯄꯨꯔꯒꯤ ASI ꯑꯃ ꯑꯁꯥꯝꯗ ꯐꯥꯔꯦ ꯍꯥꯏꯔꯤ꯫ ꯀꯣꯚꯤꯗ ꯅꯥꯔꯨꯕꯁꯤꯡꯒꯤ ꯗꯤꯁꯆꯥꯔꯖ ꯄꯣꯂꯤꯁꯤ ꯅꯧꯅ ꯁꯦꯝꯗꯣꯛꯈ꯭ꯔꯦ ꯑꯃꯗꯤ ꯁꯦꯝꯄꯜ ꯂꯧꯈꯤꯕ ꯆꯌꯣꯜ ꯐꯥꯔꯛꯂꯕ ꯐꯥꯎꯕ ꯔꯤꯖꯟ ꯐꯪꯗ꯭ꯔꯦ ꯍꯥꯏꯕ ꯋꯥꯀꯠ ꯑꯃ ꯂꯥꯛꯂꯦ꯫ ꯄꯤꯖꯔꯤꯕ ꯄꯥꯎꯁꯤꯡ ꯑꯁꯤꯒ ꯂꯣꯏꯅꯅ ꯍꯧꯖꯤꯛꯀꯤ ꯑꯣꯏꯅꯗꯤ ꯅꯨꯡꯇꯤꯒꯤ ꯐꯣꯡꯂꯤꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎꯁꯤꯡ ꯃꯤꯌꯥꯝꯗ ꯄꯤꯖꯕ ꯂꯣꯏꯁꯤꯟꯖꯔꯤ꯫ ꯇꯥꯕꯤꯔꯤꯕꯁꯤꯡꯕꯨ ꯑꯃꯨꯛꯀ ꯍꯟꯅ ꯄꯨꯁꯄꯔꯥꯅꯤ ꯂꯥꯏꯁ꯭ꯔꯝꯅ ꯈꯨꯔꯨꯝꯖꯔꯤ꯫